Somnaganda, Rangapsu Wakalgam Waitana, Yumatakaduda, Musu Yutatuna Lemli, Tanjan through Mafumutra Dikshale, Aduga Dikshan had Livasana, Nungdi, Mafumutan Tandakatoriba, Madura Ragapsu Ikaradana Hajali, Imanapusing to Zung Alega Karida, Aduvisum Garibini, Madura Dikshana Mohera Livasana, Aduga de Isu Mafumutra Tongin Lakuni, Pare, Nang Takani have the Toro Hedra, Mouse of Pomodri Tolaki, Mana Mafumudri Tolopomata Maduda, Ragab the Mamonda. Nang suma pamstra yawbera haiduna ke maduda hoi karsubuti kai haiduna mahaksu changke amasung diksha makoini pamina dum leramdi ragamna diksha ga damputa hida khairami amasung hida ga dum mahana diksha da pirami makoini samachum thangminri ge maduda prathana gi matang si pukale aduga diksha na herli fasana hojukan si prathana la pagi mong si iwudi makoini gaidona pa yawde makoini khanna sine bu yawbra haiduna ke wapamudu tarba matumda ragamna hari kasu tawdida Markaya Kainare, Kaino Hasibu, Kamai Kainri Benoidra, the Shanhangi. Nakuni Marakta no wine devotee to Dulu Ukidina, Yanu Nushina give Dini Hydron Key, Wapam the Tava Matumda. Ragamnari. Wait, Jimmy, Akuni Marakta problem mentality, Mark Iga, who should have machinery. Mother Dixana, Adu Taragadi, Nakuni Kaini Haitian Kamai Toriba. Mother, Ragamnari. Akuni Marakta, Shinaba Hopomata Maduda, I saw. Akuni Kainasi, I beg you up from say Han and Yatokre had an key. Matang said I couldn't want to give flash vacation a move for fungi. Masda Pratana Bo, Ragabna Nidro Limba, I believe in the Midang Matamuda. Pratana Mamana Bika Torotuna, Ragogo Tina Kiba Amazon Ragabna, Pratana the key, Marki, Nushinavagi Wapama to Yarabra Hydra Hangela Pamikobaduni. Madidi, Pratana, Ragab the Herglifasana. Pare, I couldn't Nushinavataragaso, I couldn't give Marakta, a condition credit Hungani. Star Cameron Sonangani, I don't have a key, none of them Bestarnam, I don't have a key. Star Habitaragadi, a kind of form built up to Matamda, Meditary Weber, Hividi Menda Yadaba position at the knee. Madura Ragam Yagani had Ralunaki, Maduragidi, Pratana Narakipasna, Ragab. I couldn't Nushina Vataragaso, no one along with a moy. Adugadum Nushina's habiti Yagani had an arcade, Wapam Rutarabamatam the Somakanda, Ragab Suka no Haduna Mang, Chadman Lirimdi. A quiddy Marizada, Sonatagi, Nushina Vaka the Wakani, Aduga, the home by Wapam City, Pusalakano had an arcade. Somnakanda Ragapsu Mahanabuya Viraktaragadi Haduna Kanjaratuna, Madui Wadro, Adudi Adam Yakino so, Nungdunushina say Aduna K, condition to Bukarino Aduna, Ragabna Pomatamda, Mada, Pratana Haradivasana. I say Yopomachani, I say your home sropa Dukanda, Aibo, Orphan is the gay Koiba Mabavana, Yopitano Porokibane, Makoina Buyam Luna Tobi, Aduga, Aina Makoida, Hariba Makiso Makoina de Makpi, Marumaduna Haying. Makoina, I will home say I don't have a pomatumda. Makoina Tazadriba no padra at Maklagini, Makoy the Mansing Boy in Hydra K. Makoina, I get a Mutana pass to TV Rabani, Adabon the Pada Hojumatic Chadri Haduna. Lohonkiru say I don't have a penny, Adabu Makoina Heck, Lohongo Hypomatamada. I lohong the Bayaroi, I lohongani Hydra K. Open Mutarabamatam the Somnakanda, Ragopsuyam and Jabba the way K. I know Makogi the Muta, they came to the Wangam the Taragaso, massive hofty the Wayadana. Aduga Tanzasida in Nangatinare, Nangatinara Bamikubasada Aina, Nambunushiri, Marumadana Aina, Panayam Nangan of Shinavatarazo, Makoina Habit the Ai, Adamu in Jagani Hydra Lebli, Masinagi Problemasi, Nanga long with the Arroy, Adabuna one and Shibidi Agani, Adu Masigmatanga Sira Karigumbanana, Ibu Pame, Ushinasi, Kariguma Pandre, Tonasi, Kashukaiti, Masidana Kanibakalu Idunara K. Friends with benefit Wagera, 1 night stand Wagera, 1 year stand Wagera, Apamani. Masuna Yero Piremni, Aduga, Nanga Ruba Pirevetusu, Nang Hajagadabni Hadunaki, Matosuna, Sinasi, President Laki, President Diksha Makwini Waisan Adunaledi, Madudi Ragamari, Matamatu the Mahana, Sumara Pomatum the ID, Yamcham the Kalure, I sum happen of Shibanina Yatolure, Adungasi, Maki Wakalon si, Tolopomatam Musida A, Wakaliam no Noite Habituri Wadi. Maka Gas Musum Naksandra Pomatamada, Mana Maki, decision to see Hondokani Haduna Kalubani, Adabo. Mana and Gonda Homey Wapamasi no with the pop up and Kivalite. Mana Sakraba Mikobasada no Mikudingi ASA, nor come the level money. I saw I get Hazaba Matomini, Ma so I get kind of a matamda, Yamna Waramani. I come the Palmani had in a Kanjay. Madiri Dishanare, I know Quaini Sibu Urupamatam than a Quaini say, Yam cute or Bakapalni had in a Kanjarami. Madura, Ragam the so I showed them the Kalamibani. Gadidu Pali, Punsi Avisi Asini, Pamzaban Amato Ama. Madidi, Ragam the Diksha the Mohan Rivasana. Karigubanana Lana Kandapa with Taragadi and one of Hang Tangangina. Hosikan say Amar say Mapamasira Pimo Udri. Nakwini Marta Kaito Yori, Problem will have right Nangi.
ꯋꯥꯐꯝ ꯑꯗꯨ ꯇꯥꯔꯕ ꯃꯇꯝꯗ ꯁꯣꯝ ꯅꯥꯀꯟꯗ ꯗꯤꯛꯁꯥꯅ ꯋꯥꯈꯜ ꯅꯨꯡꯉꯥꯏꯇꯕꯒꯤ ꯃꯑꯣꯡ ꯑꯗꯨ ꯎꯔꯨꯕ ꯃꯇꯝꯗ ꯀꯩꯗꯧꯕ ꯌꯥꯎꯔꯦ ꯑꯩꯈꯣꯏꯒꯤ ꯃꯔꯛꯇꯗꯤ ꯊꯣꯏꯗꯣꯛꯄ ꯑꯀꯥꯏꯕ ꯂꯩꯇꯕꯗꯥꯏꯅꯤ ꯍꯥꯏꯗꯨꯅ ꯃꯍꯥꯛꯅ ꯗꯤꯛꯁꯥꯗ ꯍꯪꯖꯔꯝꯃꯤ ꯗꯤꯛꯁꯥꯒꯤ ꯃꯑꯣꯡ ꯑꯗꯨ ꯎꯔꯨꯕ ꯃꯇꯝꯗ ꯔꯥꯘꯕꯅ ꯍꯥꯏꯔꯤ ꯑꯩꯈꯣꯏ ꯃꯌꯥꯝꯁꯤꯡ ꯑꯁꯤ ꯆꯞ ꯃꯥꯟꯅꯩꯗ ꯃꯄꯥꯟꯗꯗꯤ ꯌꯥꯝꯅ ꯐꯖꯕ ꯃꯥꯟꯕ ꯌꯥꯝꯅ ꯅꯨꯡꯉꯥꯏꯕ ꯃꯥꯟꯕ ꯑꯗꯨꯕꯨ ꯃꯅꯨꯡꯗ ꯑꯩꯈꯣꯏꯅ ꯀꯔꯝꯕ ꯑꯋꯥꯕ ꯃꯩꯆꯥꯛ ꯄꯨꯗꯨꯅ ꯆꯠꯂꯤꯕꯅꯣ ꯍꯥꯏꯕꯁꯤꯗꯤ ꯀꯅꯥꯝꯇꯅ ꯈꯪꯕ ꯅꯠꯇꯦ ꯅꯪꯅ ꯀꯔꯤꯒꯨꯝꯕ ꯃꯁꯤꯒꯤ ꯋꯥꯐꯝ ꯑꯁꯤ ꯑꯩꯉꯣꯟꯗ ꯍꯥꯏꯅꯤꯡꯗꯕ ꯇꯥꯔꯒꯗꯤ ꯀꯔꯤꯁꯨ ꯀꯥꯏꯗꯦꯗ ꯍꯥꯏꯗꯨꯅ ꯔꯥꯘꯕꯅ ꯍꯥꯏꯔꯛꯈꯤ ꯃꯗꯨꯗ ꯗꯤꯛꯁꯥꯅ ꯍꯥꯏꯔꯤ ꯃꯁꯤꯒꯤ ꯋꯥꯐꯝꯁꯦ ꯍꯥꯏꯗꯣꯛꯄ ꯃꯇꯝꯗꯕꯨꯗꯤ ꯀꯥꯏꯕ ꯅꯠꯇꯦꯗ ꯑꯃꯔꯁꯤ ꯃꯁꯥꯒꯤꯗ ꯈꯟꯖꯕ ꯃꯤꯁꯛ ꯑꯃꯅꯤ ꯌꯥꯝꯅ ꯁꯦꯜꯐꯤꯁ ꯑꯣꯏꯕ ꯃꯤꯁꯛꯅꯤ ꯑꯩꯈꯣꯏꯅꯤ ꯑꯍꯥꯟꯕ ꯈꯪꯅꯔꯛꯄ ꯃꯇꯝꯗ ꯃꯍꯥꯛ ꯑꯁꯨꯝꯅ ꯇꯧꯔꯝꯗꯦ ꯃꯍꯥꯛ ꯌꯥꯝꯅ ꯐꯔꯝꯃꯤ ꯑꯗꯨꯒ ꯑꯩꯈꯣꯏꯅꯤꯁꯦ ꯂꯤꯚꯤꯟꯗ ꯂꯩꯔꯛꯄ ꯃꯇꯝ ꯑꯁꯤꯗ ꯃꯍꯥꯛꯀꯤ ꯃꯑꯣꯡ ꯑꯁꯤ ꯑꯁꯨꯝ ꯍꯣꯡꯉꯛꯄ ꯍꯥꯏꯕꯗꯨ ꯑꯣꯏꯔꯦ ꯑꯍꯥꯟꯕꯗꯗꯤ ꯑꯩꯁꯨ ꯃꯐꯝ ꯑꯗꯨꯗ ꯑꯗꯨꯃꯛ ꯑꯦꯗꯖꯁꯠ ꯇꯧꯗꯨꯅ ꯃꯍꯥꯛꯀ ꯑꯗꯨꯃꯛ ꯍꯤꯡꯃꯤꯟꯅꯗꯨꯅ ꯂꯥꯛꯈꯤ ꯃꯇꯝꯅ ꯁꯨꯝ ꯍꯧꯈꯤꯕꯒꯤ ꯃꯇꯨꯡ ꯏꯟꯅ ꯃꯍꯥꯛꯀꯤ ꯋꯥꯈꯜꯂꯣꯟ ꯑꯁꯤꯁꯨ ꯍꯣꯡꯉꯛꯏ ꯑꯗꯨꯒ ꯏꯃꯨꯡ ꯃꯅꯨꯡꯒꯤ ꯊꯕꯛ ꯏꯪꯈꯥꯡ ꯈꯨꯗꯤꯡꯃꯛꯁꯤꯡ ꯑꯁꯤ ꯑꯩꯅ ꯂꯣꯏꯅ ꯇꯧꯔꯤ ꯃꯍꯥꯛꯅ ꯅꯣꯡꯃꯇ ꯃꯇꯦꯡ ꯄꯥꯡꯕꯤꯗꯕ ꯍꯥꯏꯕꯗꯨ ꯑꯣꯏꯔꯤ ꯃꯍꯥꯛ ꯀꯔꯤꯝꯇ ꯇꯧꯗꯦ ꯃꯍꯥꯛ ꯅꯣꯡꯃꯇ ꯑꯩꯒꯤ ꯃꯇꯦꯡ ꯄꯥꯡꯗꯦ ꯄꯩꯁꯥꯒꯤ ꯃꯇꯥꯡꯗ ꯑꯣꯏꯕ ꯇꯥꯔꯒꯁꯨ ꯔꯦꯟ ꯑꯁꯤ ꯊꯥ ꯈꯨꯗꯤꯡꯒꯤ ꯑꯩꯅ ꯑꯗꯨꯃꯛ ꯊꯤꯕꯅꯤ ꯑꯗꯨꯒ ꯃꯄꯥꯟꯗ ꯆꯠꯂꯗꯨꯅ ꯑꯩꯈꯣꯏꯅꯤ ꯗꯤꯅꯔꯒ ꯆꯥꯃꯤꯟꯅꯕ ꯃꯇꯝꯗꯁꯨ ꯄꯩꯁꯥ ꯑꯁꯤ ꯃꯍꯥꯛꯅ ꯑꯩꯉꯣꯟꯗ ꯑꯗꯨꯃꯛ ꯄꯨꯊꯣꯛꯍꯜꯂꯤ ꯑꯗꯨꯒ ꯃꯍꯥꯛꯀꯤ ꯄꯩꯁꯥ ꯑꯁꯤꯅ ꯁꯨꯡꯀꯥꯏ ꯀꯥꯏꯗꯕ ꯍꯥꯏꯕꯗꯨ ꯑꯣꯏꯔꯝꯃꯤ ꯑꯗꯨꯒ ꯑꯩꯒꯤ ꯄꯩꯁꯥ ꯑꯁꯤꯁꯨ ꯃꯥꯅ ꯄꯥꯏꯁꯟꯅꯕ ꯍꯣꯠꯅꯔꯛꯏ ꯌꯦꯡꯉꯨ ꯀꯅꯥꯒꯨꯝꯕ ꯃꯤꯁꯛ ꯑꯃꯒ ꯀꯥꯏꯅꯔꯛꯄ ꯃꯇꯝ ꯑꯗꯨꯗ ꯀꯥꯏꯅꯈꯤꯕ ꯑꯩꯒꯤ ꯑꯦꯛꯁ ꯑꯗꯨꯒꯤ ꯃꯔꯝꯗ ꯐꯠꯇꯕ ꯋꯥꯁꯦ ꯍꯥꯏꯒꯅꯨ ꯍꯥꯏꯕꯗꯨꯅ ꯍꯥꯏꯅꯕꯅꯤ ꯑꯗꯨꯕꯨ ꯃꯍꯥꯛꯀꯤ ꯃꯔꯝꯗ ꯑꯐꯕ ꯍꯥꯏꯅꯤꯡꯉꯥꯏꯁꯤ ꯀꯔꯤꯝꯇ ꯂꯩꯇꯦ ꯅꯣꯡꯃꯗꯤ ꯑꯩꯁꯨ ꯈꯥꯡꯕ ꯍꯦꯟꯃꯟꯕꯗꯒꯤ ꯋꯥꯔꯛꯇꯨꯅ ꯃꯉꯣꯟꯗ ꯀꯥꯏꯅꯔꯁꯤ ꯍꯥꯏꯗꯨꯅ ꯐꯣꯡꯗꯣꯛꯈꯤ ꯅꯨꯃꯤꯠ ꯑꯗꯨꯗ ꯃꯍꯥꯛ ꯑꯩꯉꯣꯟꯗ ꯀꯔꯤꯝꯇ ꯍꯥꯏꯔꯝꯗꯕꯤꯗ ꯑꯗꯨꯃꯛ ꯀꯥꯏꯅꯁꯤ ꯍꯥꯏꯕꯁꯤ ꯌꯥꯗꯨꯅ ꯆꯠꯈꯤ ꯑꯩꯈꯣꯏꯅ ꯀꯥꯏꯅꯕ ꯃꯇꯝꯗ ꯑꯩꯅ ꯑꯁꯨꯛ ꯌꯥꯝꯅ ꯅꯨꯡꯉꯥꯏꯇ꯭ꯔꯤꯁꯦ ꯑꯇꯩ ꯀꯔꯤꯝꯇ ꯅꯠꯇꯦ ꯃꯍꯥꯛꯅ ꯌꯥꯝꯅ ꯂꯥꯏꯅ ꯑꯩꯕꯨ ꯀꯥꯎꯊꯣꯛꯑꯝꯗꯨꯅ ꯆꯠꯈꯤꯕ ꯑꯁꯤꯅꯤ ꯑꯗꯨꯒ ꯃꯍꯥꯛ ꯑꯇꯣꯞꯄ ꯅꯨꯄꯤ ꯑꯃꯁꯨ ꯀꯣꯏꯈ꯭ꯔꯦ ꯑꯩꯅ ꯈꯟꯖꯔꯨꯕꯅ ꯑꯩꯅ ꯃꯍꯥꯛꯀꯤꯗꯃꯛꯇ ꯁꯦꯀ꯭ꯔꯤꯐꯥꯏꯁ ꯀꯌꯥꯃꯔꯨꯝ ꯇꯧꯈꯤꯕꯅꯤ ꯋꯥꯐꯝ ꯑꯗꯨ ꯇꯥꯔꯕ ꯃꯇꯝꯗ ꯁꯣꯝ ꯅꯥꯀꯟꯗ ꯔꯥꯘꯕꯁꯨ ꯃꯍꯥꯛ ꯑꯁꯤ ꯋꯥꯈꯜ ꯅꯨꯡꯉꯥꯏꯇ꯭ꯔꯕꯅꯤ ꯈꯜꯂꯗꯨꯅ ꯃꯍꯥꯛꯀꯤꯗꯃꯛꯇ ꯌꯨ ꯍꯩꯕꯤꯗꯨꯅ ꯑꯗꯨꯃꯛ ꯂꯩꯔꯝꯃꯤ ꯔꯥꯘꯕꯁꯨ ꯎꯄꯥꯏ ꯂꯩꯇ꯭ꯔꯕꯅꯤꯅ ꯑꯗꯨꯃꯛ ꯂꯣꯏꯅ ꯐꯖꯔꯛꯆꯅꯤꯗ ꯍꯥꯏꯗꯨꯅ ꯍꯥꯏꯖꯕ ꯅꯠꯇꯅ ꯎꯄꯥꯏ ꯂꯩꯈꯤꯗꯦ ꯔꯥꯘꯕꯅ ꯅꯣꯡꯃ ꯌꯨꯝ ꯃꯊꯛꯇ ꯋꯥꯔꯤ ꯁꯥꯟꯅꯗꯨꯅ ꯂꯩꯔꯤꯉꯩ ꯃꯇꯝ ꯑꯗꯨꯗ ꯅꯣꯡ ꯆꯨꯊꯔꯛꯄꯒꯤ ꯇꯥꯏꯃꯤꯡ ꯑꯗꯨꯗ ꯃꯐꯝ ꯑꯗꯨꯗ ꯗꯤꯛꯁꯥꯒꯤ ꯐꯤ ꯀꯌꯥꯃꯔꯨꯝ ꯐꯧꯗꯨꯅ ꯂꯩꯔꯝꯕꯒꯤ ꯃꯑꯣꯡ ꯑꯃ ꯃꯍꯥꯛꯅ ꯎꯕ ꯐꯪꯈꯤ ꯃꯇꯧ ꯑꯁꯨꯝꯅ ꯐꯤꯁꯤꯡ ꯑꯗꯨ ꯆꯣꯠꯄ ꯇꯥꯔꯦ ꯍꯥꯏꯗꯨꯅ ꯃꯍꯥꯛꯅ ꯂꯧꯁꯤꯟꯕꯤꯔꯗꯨꯅ ꯗꯤꯛꯁꯥꯗ ꯄꯤꯕ ꯂꯥꯛꯂꯝꯃꯤ ꯃꯇꯧ ꯑꯗꯨ ꯎꯔꯨꯕ ꯃꯇꯝꯗ ꯗꯤꯛꯁꯥꯁꯨ ꯌꯥꯝꯅ ꯍꯔꯥꯎꯖꯕ ꯍꯥꯏꯕꯗꯨ ꯑꯣꯏꯈꯤ ꯑꯁꯨꯝ ꯇꯧꯗꯨꯅ ꯃꯈꯣꯏ ꯑꯅꯤꯁꯦ ꯑꯁꯨꯝ ꯋꯥꯔꯤ ꯁꯥꯟꯅꯕ ꯅꯛꯁꯤꯟꯅꯕ ꯍꯧꯔꯛꯈꯤ ꯅꯣꯡꯃꯗꯤ ꯗꯤꯛꯁꯥꯅ ꯃꯍꯥꯛꯀꯤ ꯃꯌꯨꯝꯗ ꯑꯔꯨꯝꯕ ꯄꯣꯠ ꯑꯃ ꯄꯣꯔꯛꯄ ꯃꯇꯝ ꯑꯗꯨꯗ ꯔꯥꯘꯕꯁꯨ ꯑꯣꯐꯤꯁ ꯆꯠꯀꯅꯤ ꯍꯥꯏꯗꯨꯅ ꯊꯣꯛꯂꯛꯄ ꯇꯥꯏꯃꯤꯡ ꯑꯗꯨꯒ ꯆꯞ ꯃꯥꯟꯅꯔꯝꯃꯤ ꯃꯇꯧ ꯑꯗꯨꯗ ꯗꯤꯛꯁꯥꯅ ꯌꯥꯝꯅ ꯋꯥꯅ ꯏꯟꯕꯒꯤ ꯃꯇꯧ ꯑꯗꯨ ꯎꯕ ꯃꯇꯝꯗ ꯃꯍꯥꯛꯁꯨ ꯆꯪꯁꯤꯟꯗꯨꯅ ꯃꯇꯦꯡ ꯄꯥꯡꯒꯦ ꯍꯥꯏꯗꯨꯅ ꯗꯤꯛꯁꯥꯗ ꯍꯥꯏꯕꯅꯤ ꯑꯗꯨꯕꯨ ꯗꯤꯛꯁꯥꯅ ꯌꯥꯒꯅꯤ ꯍꯥꯏꯗꯨꯅ ꯍꯥꯏꯖꯔꯛꯈꯤ ꯗꯤꯛꯁꯥꯅ ꯑꯁꯨꯝ ꯃꯌꯨꯝꯗ ꯄꯨꯁꯟꯅꯕ ꯍꯣꯠꯅꯕ ꯃꯇꯝꯗ ꯉꯝꯗꯕꯒꯤ ꯃꯑꯣꯡ ꯑꯗꯨ ꯎꯔꯨꯕ ꯃꯇꯝꯗ ꯔꯥꯘꯕꯁꯨ ꯎꯄꯥꯏ ꯂꯩꯇꯕꯗꯒꯤ ꯆꯪꯉꯛꯏ ꯑꯃꯁꯨꯡ ꯗꯤꯛꯁꯥꯒꯤ ꯃꯇꯦꯡ ꯄꯥꯡꯉꯝꯃꯤ ꯃꯇꯧ ꯑꯗꯨꯗ ꯁꯣꯝ ꯅꯥꯀꯟꯗ ꯗꯤꯛꯁꯥꯁꯨ ꯔꯥꯘꯕꯇ ꯀꯔꯤꯒꯨꯝꯕ ꯑꯃꯗꯤ ꯐꯥꯎꯖꯕ ꯍꯧꯔꯛꯈꯤ ꯃꯇꯝꯅ ꯁꯨꯝ ꯍꯧꯈꯤꯕꯒꯤ ꯃꯇꯨꯡ ꯏꯟꯅ ꯔꯥꯘꯕ ꯃꯈꯣꯏ ꯑꯅꯤꯁꯤ ꯑꯁꯨꯝ उन्नरꯛꯄ ꯍꯧꯔꯛꯈꯤ ꯔꯥꯘꯕ ꯑꯃꯁꯨꯡ ꯗꯤꯛꯁꯥꯒꯤ ꯃꯌꯨꯝ ꯑꯁꯤ ꯃꯃꯥꯡꯗ ꯑꯣꯟꯁꯤꯟꯅꯗꯨꯅ ꯂꯩꯕꯅ ꯃꯔꯝ ꯑꯣꯏꯗꯨꯅ ꯗꯤꯛꯁꯥꯒꯤ ꯃꯌꯨꯝꯒꯤ ꯊꯣꯡ ꯍꯥꯡꯗꯣꯔꯛꯄ ꯃꯇꯝꯗ ꯔꯥꯘꯕꯅ ꯗꯤꯛꯁꯥꯕꯨꯁꯨ ꯎꯔꯝꯃꯤ ꯃꯗꯨꯗ ꯔꯥꯘꯕꯅ ꯍꯥꯏꯔꯛꯂꯤꯕꯁꯤꯅ ꯑꯩꯈꯣꯏ ꯑꯅꯤꯁꯤ ꯍꯧꯖꯤꯛ ꯐꯤꯕꯝ ꯆꯞ ꯃꯥꯟꯅꯔꯦ ꯆꯞ ꯃꯥꯟꯅꯕ ꯍꯤ ꯑꯃꯗ ꯇꯣꯡꯗꯨꯅ ꯆꯠꯄꯒ ꯆꯞ ꯃꯥꯟꯅꯔꯤ ꯑꯩꯅ ꯃꯉꯣꯟꯗ ꯑꯁꯨꯛ ꯌꯥꯝꯅ ꯄꯥꯝꯕꯒꯤ ꯃꯑꯣꯡ ꯑꯃ ꯂꯥꯛꯂꯤꯕꯁꯤꯅ ꯀꯃꯥꯏꯅ ꯇꯧꯔꯤꯕꯖꯥꯠꯅꯣ ꯍꯥꯏꯗꯨꯅ ꯃꯁꯥ ꯃꯊꯟꯇ ꯍꯥꯏꯖꯔꯛꯈꯤ ꯑꯩꯅ ꯃꯍꯥꯛꯄꯨ ꯍꯦꯛ ꯎꯔꯨꯕ ꯃꯇꯝꯗ ꯂꯥꯏꯐꯅ ꯑꯩꯉꯣꯟꯗ ꯁꯦꯀꯦꯟ ꯆꯥꯟꯁ ꯑꯃ ꯄꯤꯕꯒ ꯆꯞ ꯃꯥꯟꯅꯩ ꯍꯥꯏꯗꯨꯅ ꯍꯥꯏꯔꯛꯏ ꯅꯣꯡꯃꯗꯤ ꯔꯥꯘꯕꯅ ꯃꯍꯥꯛꯀꯤ ꯃꯌꯨꯝꯗ ꯊꯕꯛ ꯁꯨꯗꯨꯅ ꯂꯩꯔꯤꯉꯩ ꯃꯇꯝ ꯑꯗꯨꯗ बिल्डिंग अदुगी मई अदु मुत्खरे मई अदुना मुत्खिबई मरम अदुना मासु सोमनाकन दीक्षासु ममम निखलदुना केंडल अमा पायदुना दीक्षागी मेमदा लांगलमी अमसुम केंडल अदु दीक्षादा पिरमी दीक्षा सुरागा पुहे उरुबा मतमदा महाक यामना हराउजरमी अमसुम राघवना महाकिदमदा खंबीबगी मवंग अदु उरुबा मतमदा महाकि थमोइसु पेंजबा हाइबदु उरमी दीक्षाना नंगी कादे ममोइदु हाइदुना हंगपा मतमदा आइगिदि केंडल लेहौरे हाइदुना राघवना दीक्षादा खुमजरमी मतौसुम मखोइनी कोइबा लांगबा जमीनबा हौरखे नोंगमदि मखोइगी बिल्डिंग अदुगी थबक सुबी नुपीदुगी माके मसाना पीलो होंगदोरे हाइदुना मखोइ खुंगंग अदुला लांगनबैदमक्ता बिल्डिंग अदुला लेरिबा मिपुम खुदिमकपु बातुम दौबा लांगलमी असम तौदुना राघवपुसु बातुम तौरमी अमसुंग दीक्षापुसु बातुम तौरमी मतौसुम मखोइसु लोहोंगबदुबु याउनबैदमक्ता खुंगंग अदुला लाखि खुंगंग अदुला लाक्पा मतमदा मफम अदुदा ट्रैक्टर अमदा मखोइबु लौबा लांगलमी असम तौदुना मखोइसु हराउते यामना ट्रैक्टर अदुला तोंगलदुना खुंगंग अदुदा लोहोंगबदुबु याउबा लाखि मदगिदी युमद योपु मतमदा कुमथरक्पा मतमदा दीक्षाना राघवता येंगलिबा मियंग अदु उरुबा मतमदा सोमनाकंदा राघवसु करिगुम अमदि फावजरमी अमसुंग दीक्षाना कुमथरदुना राघवपु खुद समगे हाइदुना हारखि मतौदुदा राघवसु इकायदुना अई अदुम कुमथरगे हाइदुना महासु अदुमक कुमथजरखि लोहोंगबदुबु यावो मतम अदुला लेनबैदमक्ता नुपी अदुना मखोइगिदमक्ता लेफम चाफम पिरमी का अनि लेरमी का अमदुना नुपासिंग तुमो अदुगा का अमदुना नुपीसिंग तुमो हाइदुना हारखि अदुगा मथक्तसु दीक्षाना कलक्तुना येंबा मतमदा का अमा लेरमबगी मओंग अमा उबा फंखि
ꯃꯈꯣꯏꯅ ꯃꯐꯝ ꯑꯗꯨꯗ ꯋꯥꯁꯔꯨꯝ ꯌꯦꯡꯕ ꯃꯇꯝꯗꯗꯤ ꯋꯥꯁꯔꯨꯝ ꯑꯗꯨꯗꯤ ꯐꯤꯕꯝ ꯆꯥꯗꯅ ꯂꯩꯔꯝꯂꯤ ꯃꯔꯝ ꯑꯗꯨꯅ ꯔꯥꯘꯕꯀꯤ ꯃꯃꯥꯟꯅꯕꯤꯗꯨꯅ ꯑꯉꯥꯡ ꯑꯗꯨꯗ ꯍꯪꯂꯤꯕꯁꯤ ꯀꯔꯤꯒꯨꯝꯕ ꯑꯩꯈꯣꯏꯅ ꯋꯥꯁꯔꯨꯝꯗ ꯆꯪꯕ ꯃꯇꯝꯗ ꯃꯐꯝ ꯑꯁꯤꯗ ꯃꯊꯛ ꯑꯁꯤ ꯏꯍꯥꯡ ꯍꯥꯡꯕꯅꯤꯅ ꯃꯤ ꯂꯥꯛꯄ ꯇꯥꯔꯒꯗꯤ ꯀꯃꯥꯏꯅ ꯇꯧꯒꯅꯤ ꯍꯥꯏꯗꯨꯅ ꯍꯪꯄ ꯃꯇꯝꯗ ꯃꯤ ꯑꯃ ꯁꯪꯉꯒ ꯂꯩꯕ ꯇꯥꯔꯦꯗꯅ ꯍꯥꯏꯗꯨꯅ ꯑꯉꯥꯡ ꯑꯗꯨꯅ ꯈꯪꯂꯝꯃꯤ ꯑꯁꯨꯝ ꯇꯧꯗꯨꯅ ꯅꯨꯄꯤꯗꯁꯨ ꯃꯍꯥꯛ ꯐꯤꯔꯣꯜ ꯍꯣꯡꯗꯣꯛꯄ ꯆꯠꯈꯤꯕ ꯃꯇꯝ ꯑꯗꯨꯗ ꯔꯥꯘꯕ ꯊꯣꯛꯂꯛꯈꯤ ꯔꯥꯘꯕꯅ ꯃꯄꯥꯟꯗ ꯊꯣꯛꯂꯛꯂꯤꯕꯁꯤ ꯗꯤꯛꯁꯥ ꯐꯤꯔꯣꯜ ꯍꯣꯡꯗꯣꯛꯀꯦ ꯍꯥꯏꯗꯨꯅ ꯍꯥꯏꯔꯛꯄꯗꯒꯤ ꯃꯍꯥꯛꯁꯨ ꯎꯄꯥꯏ ꯂꯩꯇꯕꯗꯒꯤ ꯊꯣꯛꯂꯛꯈꯤꯕꯅꯤ ꯑꯉꯥꯡ ꯑꯗꯨ ꯎꯔꯨꯕ ꯃꯇꯝꯗ ꯔꯥꯘꯕꯅ ꯅꯪꯗꯤ ꯃꯐꯝ ꯑꯁꯤꯗ ꯀꯩꯗꯧꯔꯤꯕꯅꯣ ꯍꯥꯏꯗꯨꯅ ꯍꯪꯉꯛꯄ ꯃꯇꯝꯗ ꯏꯆꯦ ꯑꯁꯤ ꯏꯔꯨꯖꯔꯤ ꯃꯔꯝ ꯑꯗꯨꯅ ꯑꯩꯁꯨ ꯁꯪꯂꯤꯕꯅꯤ ꯍꯥꯏꯗꯨꯅ ꯍꯥꯏꯔꯛꯏ ꯃꯗꯨꯗ ꯔꯥꯘꯕꯅ ꯑꯩ ꯀꯔꯤꯝꯇ ꯎꯗꯦꯀꯣ ꯍꯥꯏꯗꯨꯅ ꯃꯍꯥꯛꯁꯨ ꯃꯐꯝ ꯑꯗꯨꯗ ꯆꯠꯈꯤ ꯃꯗꯨꯒꯤꯗꯤ ꯂꯨꯍꯣꯡꯕꯗꯨꯕꯨ ꯌꯥꯎꯅꯕꯒꯤꯗꯃꯛꯇ ꯔꯥꯘꯕꯀꯤ ꯃꯃꯥꯟꯅꯕꯤꯁꯨ ꯀꯦꯗꯨꯅ ꯊꯣꯛꯂꯛꯈꯤ ꯔꯥꯘꯕꯁꯨ ꯂꯣꯏꯁꯤꯜꯂꯒ ꯊꯣꯛꯂꯛꯏ ꯃꯗꯨꯒꯤꯗꯤ ꯔꯥꯘꯕꯀꯤ ꯃꯃꯥꯟꯅꯕꯤꯗꯨꯅ ꯃꯍꯥꯛꯀꯤ ꯐꯤ ꯑꯗꯨꯕꯨ ꯁꯦꯝꯕꯤꯌꯨ ꯍꯥꯏꯗꯨꯅ ꯍꯥꯏꯔꯛꯄꯒꯤ ꯃꯇꯧ ꯑꯗꯨ ꯁꯣꯝ ꯅꯥꯀꯟꯗ ꯗꯤꯛꯁꯥꯅ ꯎꯔꯨꯕ ꯃꯇꯝꯗ ꯃꯉꯣꯟꯗꯁꯨ ꯀꯜꯂꯛꯄ ꯐꯥꯎꯖꯔꯝꯃꯤ ꯃꯇꯧ ꯑꯗꯨ ꯎꯔꯨꯕ ꯃꯇꯝꯗ ꯗꯤꯛꯁꯥꯅ ꯃꯉꯣꯟꯗꯁꯨ ꯄꯤꯟ ꯑꯁꯤ ꯐꯥꯕꯤꯌꯨ ꯍꯥꯏꯗꯨꯅ ꯀꯧꯁꯤꯜꯂꯛꯈꯤ ꯑꯁꯨꯝ ꯇꯧꯗꯨꯅ ꯔꯥꯘꯕꯅ ꯗꯤꯛꯁꯥꯒꯤ ꯄꯤꯟ ꯑꯗꯨ ꯐꯥꯕꯤꯕ ꯃꯇꯝꯗ ꯃꯐꯝ ꯑꯗꯨꯗ ꯂꯩꯔꯤꯕ ꯃꯤꯁꯤꯡ ꯑꯗꯨꯅ ꯃꯈꯣꯏꯅꯤꯒꯤ ꯀꯦꯃꯤꯁꯇ꯭ꯔꯤꯁꯤꯕꯨ ꯎꯕ ꯐꯪꯈꯤ ꯂꯨꯍꯣꯡꯐꯝ ꯑꯗꯨꯗ ꯃꯈꯣꯏꯅꯤ ꯌꯥꯝꯅ ꯃꯤꯆꯥꯟꯅꯕꯒꯤ ꯃꯑꯣꯡ ꯑꯃꯁꯨ ꯎꯕ ꯐꯪꯉꯤ ꯑꯗꯨꯒ ꯔꯥꯘꯕ ꯃꯈꯣꯏꯅꯤ ꯑꯣꯏꯅꯕꯒꯤ ꯃꯑꯣꯡꯁꯨ ꯑꯩꯈꯣꯏꯅ ꯎꯕ ꯐꯪꯂꯤ ꯇꯁꯦꯡꯅ ꯍꯥꯏꯕ ꯇꯥꯔꯒꯗꯤ ꯁꯣꯝ ꯅꯥꯀꯟꯗ ꯂꯨꯍꯣꯡꯂꯤꯕ ꯃꯐꯝ ꯑꯗꯨꯗ ꯂꯩ ꯆꯥꯏꯗꯕꯤꯗ ꯔꯥꯘꯕꯇꯤ ꯗꯤꯛꯁꯥꯗ ꯑꯣꯏꯅ ꯂꯛꯅꯕꯣꯏ ꯂꯥꯛꯄꯣꯏ ꯂꯩ ꯆꯥꯏꯗꯨꯅ ꯂꯩꯔꯝꯂꯤ ꯂꯨꯍꯣꯡꯕꯗꯨꯁꯨ ꯂꯣꯏꯈ꯭ꯔꯦ ꯂꯨꯍꯣꯡꯕꯗꯨ ꯂꯣꯏꯔꯕꯅꯤꯅ ꯃꯈꯣꯏꯁꯨ ꯒꯥꯔꯤꯅ ꯇꯣꯡꯂꯗꯨꯅ ꯀꯩꯊꯦꯜꯂꯣꯝꯗ ꯂꯥꯛꯂꯝꯃꯤ ꯂꯥꯛꯃꯤꯟꯅꯔꯤꯕ ꯃꯃꯥꯟꯅꯕꯤ ꯑꯁꯤ ꯋꯥ ꯉꯥꯡꯕ ꯃꯇꯝꯗ ꯕ꯭ꯔꯦꯛ ꯐꯥꯗꯕ ꯅꯨꯄꯤ ꯑꯃ ꯑꯣꯏꯔꯝꯃꯤ ꯃꯔꯝ ꯑꯗꯨꯅ ꯃꯈꯣꯏ ꯑꯍꯨꯝ ꯒꯥꯔꯤ ꯇꯣꯡꯗꯨꯅ ꯂꯥꯛꯄ ꯃꯇꯝꯗ ꯃꯃꯥꯟꯅꯕꯤꯗꯨꯅ ꯗꯤꯛꯁꯥꯅ ꯃꯌꯥꯏꯗ ꯇꯣꯡꯕꯒꯤ ꯃꯑꯣꯡ ꯑꯗꯨ ꯎꯔꯨꯕ ꯃꯇꯝꯗ ꯔꯥꯘꯕꯇ ꯅꯪꯒꯤ ꯀꯨꯁꯟ ꯑꯁꯤꯕꯨ ꯅꯨꯡꯉꯥꯏꯕ꯭ꯔꯥ ꯍꯥꯏꯗꯨꯅ ꯍꯥꯏꯔꯛꯈꯤ ꯀꯃꯥꯏꯅ ꯇꯧꯕ ꯀꯨꯁꯟꯅꯣ ꯍꯥꯏꯗꯨꯅ ꯗꯤꯛꯁꯥꯅ ꯍꯪꯉꯛꯈꯤ ꯇꯁꯦꯡꯅ ꯍꯥꯏꯇꯥꯔꯒꯗꯤ ꯃꯌꯥꯝꯁꯨ ꯒ꯭ꯌꯥꯟ ꯇꯥꯔꯝꯃꯅꯤ ꯃꯈꯣꯏꯅ ꯀꯩꯊꯦꯜꯂꯣꯝꯗ ꯂꯥꯛꯂꯤꯕꯁꯤ ꯐꯥꯔꯃꯥꯁꯤ ꯑꯃꯗ ꯂꯥꯛꯈꯤꯕꯅꯤ ꯐꯥꯔꯃꯥꯁꯤꯗꯨꯗ ꯗꯤꯛꯁꯥ ꯑꯃꯁꯨꯡ ꯃꯃꯥꯟꯅꯕꯤꯗꯨ ꯆꯪꯂꯛꯇꯨꯅ ꯃꯐꯝ ꯑꯗꯨꯗ ꯀꯣꯟꯗꯣꯝ ꯍꯪꯉꯝꯃꯤ ꯈꯨꯡꯒꯪꯒꯤ ꯃꯤꯁꯤꯡ ꯑꯗꯨꯗꯤ ꯅꯨꯄꯤꯅ ꯃꯐꯝ ꯑꯗꯨꯗ ꯂꯥꯛꯇꯨꯅ ꯀꯣꯟꯗꯣꯝ ꯍꯪꯕꯒꯤ ꯃꯑꯣꯡ ꯑꯗꯨ ꯎꯔꯨꯕ ꯃꯇꯝꯗ ꯃꯈꯣꯏꯗꯤ ꯌꯥꯝꯅ ꯉꯛꯆꯕ ꯍꯥꯏꯕꯗꯨ ꯑꯣꯏꯔꯝꯃꯤ ꯑꯃꯁꯨꯡ ꯃꯐꯝ ꯑꯗꯨꯗ ꯀꯣꯟꯗꯣꯝ ꯑꯁꯤ 5-6 ꯂꯩꯈ꯭ꯔꯁꯤ ꯍꯥꯏꯗꯨꯅ ꯍꯥꯏꯔꯛꯈꯤ ꯁꯣꯝ ꯅꯥꯀꯟꯗ ꯅꯨꯄꯤ ꯑꯅꯤꯅ ꯔꯥꯘꯕꯄꯨ ꯄꯨꯗꯨꯅ ꯂꯥꯛꯂꯤꯕꯅꯤꯅ ꯁꯣꯝ ꯅꯥꯀꯟꯗ ꯃꯈꯣꯏꯗꯤ ꯔꯥꯘꯕ ꯑꯁꯤ ꯃꯔꯥꯏꯕꯛ ꯌꯥꯝꯅ ꯐꯩ ꯍꯥꯏꯗꯨꯅ ꯈꯟꯖꯔꯝꯃꯤ ꯃꯇꯧ ꯑꯗꯨꯗ ꯁꯣꯝ ꯅꯥꯀꯟꯗ ꯔꯥꯘꯕꯇꯤ ꯄꯣꯠ ꯌꯣꯜꯂꯤꯕ ꯅꯨꯄꯥ ꯑꯗꯨꯅ ꯑꯣꯜ ꯗ ꯕꯦꯁꯀ ꯍꯥꯏꯔꯛꯄꯒꯤ ꯃꯑꯣꯡ ꯑꯗꯨ ꯇꯥꯔꯨꯕ ꯃꯇꯝꯗ ꯃꯍꯥꯛꯇꯤ ꯌꯥꯝꯅ ꯉꯛꯆꯕ ꯍꯥꯏꯕꯗꯨ ꯑꯣꯏꯈꯤ ꯁꯣꯝ ꯅꯥꯀꯟꯗ ꯗꯤꯛꯁꯥ ꯑꯃꯁꯨꯡ ꯃꯃꯥꯟꯅꯕꯤꯗꯨꯗꯤ ꯅꯣꯛꯆꯕ ꯅꯠꯇꯅ ꯎꯄꯥꯏ ꯂꯩꯈꯤꯗꯦ ꯃꯈꯣꯏꯅ ꯂꯩꯔꯛꯂꯤꯕ ꯄꯣꯠꯆꯩꯁꯤꯡ ꯑꯁꯤ ꯂꯨꯍꯣꯡꯗꯣꯔꯤꯕ ꯕꯣꯔ ꯑꯗꯨꯒꯤꯗꯃꯛꯇ ꯂꯩꯔꯛꯂꯤꯕꯅꯤ ꯑꯗꯨꯒ ꯁꯣꯝ ꯅꯥꯀꯟꯗ ꯑꯇꯣꯞꯄ ꯃꯤꯁꯤꯡ ꯑꯗꯨꯅꯗꯤ ꯁꯦꯔꯥꯟ ꯇꯨꯔꯥꯟ ꯈꯟꯕꯒꯤ ꯋꯥꯅꯤ ꯁꯣꯝ ꯅꯥꯀꯟꯗ ꯗꯤꯛꯁꯥ ꯑꯃꯁꯨꯡ ꯃꯃꯥꯟꯅꯕꯤꯗꯨ ꯂꯨꯍꯣꯡꯒꯗꯕ ꯕꯣꯔ ꯀꯩꯅꯥ ꯑꯗꯨꯒꯤ ꯐꯃꯨꯡ ꯑꯗꯨꯕꯨ ꯁꯦꯝꯗꯨꯅ ꯂꯩꯔꯝꯂꯤ ꯃꯗꯨ ꯃꯃꯥꯟꯅꯕꯤꯗꯨꯅ ꯗꯤꯛꯁꯥꯗ ꯍꯥꯏꯔꯛꯂꯤꯕꯁꯤ ꯍꯥꯏ ꯔꯥꯘꯕꯅ ꯅꯪꯕꯨ ꯅꯨꯡꯁꯤꯕꯅꯤ ꯅꯪꯕु ꯄꯥꯝꯕꯅꯤ ꯅꯪꯗꯤ ꯀꯃꯥꯏꯅ ꯈꯪꯂꯤꯕꯅꯣ ꯍꯥꯏꯗꯨꯅ ꯗꯤꯛꯁꯥꯅ ꯍꯪꯉꯤ ꯃꯍꯥꯛꯀꯤ ꯃꯑꯣꯡ ꯑꯁꯤ ꯃꯤꯅꯗꯤ ꯂꯣꯏꯅ ꯈꯪꯅꯔꯕꯅꯤ ꯑꯗꯨꯕꯨ ꯃꯍꯥꯛꯅ ꯈꯪꯗꯕꯒꯤ ꯋꯥꯅꯤ ꯑꯩꯁꯨ ꯃꯉꯣꯟꯗ ꯗꯥꯏꯔꯦꯛ ꯍꯪꯕꯅꯤ ꯑꯗꯨ ꯃꯍꯥꯛꯅ ꯍꯥꯏꯔꯛꯄꯒꯤ ꯋꯥꯅꯤ ꯑꯗꯣ ꯃꯁꯤꯒꯤ ꯋꯥꯐꯝ ꯑꯁꯤ ꯃꯉꯣꯟꯗꯗꯤ ꯑꯩꯅ ꯍꯥꯏꯔꯛꯑꯦ ꯍꯥꯏꯕꯒꯤ ꯋꯥꯐꯝꯁꯤ ꯍꯥꯏꯔꯨꯅꯨꯀꯣ ꯅꯠꯇ ꯇꯥꯔꯒꯗꯤ ꯑꯩ ꯅꯥꯇꯩ ꯆꯥꯔꯔꯣꯏ ꯃꯗꯨꯒꯤꯗꯤ ꯂꯨꯍꯣꯡꯕ ꯅꯨꯃꯤꯗꯥꯡ ꯑꯗꯨꯗ ꯃꯐꯝ ꯑꯗꯨꯗ ꯂꯩꯔꯤꯕ ꯃꯤꯁꯤꯡ ꯑꯗꯨꯁꯨ ꯂꯣꯀꯜ ꯑꯣꯏꯅ ꯁꯦꯝꯕ ꯌꯨ ꯍꯥꯏꯕꯗꯤ ꯀꯣꯀꯣꯅꯠꯅ ꯁꯦꯝꯕ ꯌꯨꯁꯤꯡ ꯑꯁꯤ ꯊꯛꯇꯨꯅ ꯂꯩꯔꯝꯂꯤ ꯃꯐꯝ ꯑꯗꯨꯗ ꯃꯈꯣꯏꯁꯨ ꯇꯦꯁ ꯇꯧꯒꯦ ꯍꯥꯏꯗꯨꯅ ꯌꯨ ꯊꯛꯃꯤꯟꯅꯔꯝꯃꯤ ꯃꯐꯝ ꯑꯗꯨꯗ ꯗꯤꯛꯁꯥꯁꯨ ꯂꯥꯛꯈꯤ ꯑꯃꯁꯨꯡ ꯗꯤꯛꯁꯥ ꯑꯃꯁꯨꯡ ꯃꯃꯥꯟꯅꯕꯤꯁꯨ ꯃꯈꯣꯏꯒꯤ ꯌꯨꯁꯤꯕꯨ ꯀꯃꯥꯏꯅ ꯇꯧꯕꯖꯥꯠꯅꯣ ꯍꯥꯏꯗꯨꯅ ꯌꯨ ꯇꯞ ꯇꯥꯅ ꯊꯛꯈꯤ ꯃꯣꯏꯅ ꯊꯛꯂꯤꯕꯁꯤ ꯇꯥꯔꯤ ꯀꯧꯏ ꯍꯥꯏꯗꯨꯅ ꯍꯥꯏꯔꯤ ꯑꯗꯨꯒ ꯃꯁꯤ ꯍꯛꯆꯥꯡꯗ ꯌꯥꯝꯅ ꯐꯕ ꯄꯣꯠ ꯑꯃꯅꯤ ꯃꯤꯠ ꯐꯩ ꯗꯥꯏꯖꯦꯁꯟ ꯐꯩ ꯁ꯭ꯀꯤꯟꯗꯒꯤ ꯍꯥꯔꯠꯇꯒꯤ ꯁꯝꯗꯒꯤ ꯂꯣꯏꯅ ꯐꯔꯤꯕꯅꯤ ꯍꯥꯏꯗꯨꯅ ꯍꯥꯏꯔꯛꯈꯤ ꯃꯁꯤꯒꯤ ꯋꯥꯐꯝ ꯑꯁꯤ ꯀꯣꯔꯄꯣꯔꯦꯠ ꯀꯝꯄꯅꯤꯁꯤꯡꯅ ꯈꯪꯈꯤꯕ ꯇꯥꯔꯒꯗꯤ ꯃꯁꯤ ꯂꯣꯏꯅ ꯊꯤꯡꯖꯤꯟꯈꯤꯗꯣꯔꯤꯕꯅꯤ ꯃꯔꯝ ꯑꯗꯨꯅ ꯃꯁꯤꯒꯤ ꯍꯦꯜꯊ ꯕꯦꯅꯤꯐꯤꯠꯀꯤ ꯃꯇꯥꯡ ꯑꯁꯤ ꯀꯅꯥꯝꯇꯗ ꯈꯪꯍꯟꯗꯕꯅꯤ ꯍꯥꯏꯗꯨꯅ ꯍꯥꯏꯔꯛꯈꯤ ꯇꯥꯔꯤ ꯍꯥꯏꯔꯤꯕ ꯄꯣꯠ ꯑꯁꯤ ꯊꯛꯄ ꯇꯥꯔꯒꯗꯤ ꯃꯤꯄꯨꯝ ꯈꯨꯗꯤꯡꯃꯛꯁꯨ ꯀꯥꯟꯅꯗꯣꯔꯤꯕꯅꯤ ꯑꯗꯨꯒ ꯌꯣꯜꯂꯤꯕ ꯃꯤꯁꯤꯡꯁꯨ ꯍꯥꯏꯕꯗꯤ ꯂꯣꯀꯦꯜ ꯏꯟꯗꯤꯌꯟꯁꯤꯡꯁꯨ ꯀꯥꯟꯅꯗꯣꯔꯤꯕꯅꯤ ꯅꯈꯣꯏꯅ ꯋꯤꯁꯀꯤ ꯊꯛꯂꯒ ꯃꯐꯝ ꯑꯁꯤꯗ ꯂꯩꯔꯤꯕ ꯀꯣꯔꯄꯣꯔꯦꯠ ꯀꯝꯄꯅꯤꯁꯤꯡ ꯑꯁꯤꯕꯨ ꯃꯇꯦꯡ ꯄꯥꯡꯂꯤ ꯍꯥꯏꯗꯨꯅ ꯍꯥꯏꯔꯛꯈꯤ ꯃꯇꯧ ꯑꯁꯨꯝꯅ ꯅꯨꯄꯤ ꯑꯅꯤꯗꯨꯁꯨ ꯌꯨ ꯇꯞ ꯇꯥꯅ ꯊꯛꯂꯝꯃꯤ ꯁꯣꯝ ꯅꯥꯀꯟꯗꯅ ꯔꯥꯘꯕꯁꯨ ꯌꯨ ꯇꯞ ꯇꯥꯅ ꯊꯛꯂꯗꯨꯅ ꯂꯩꯔꯝꯂꯤ ꯗꯤꯛꯁꯥꯁꯨ ꯌꯨ ꯐꯖꯅ ꯊꯛꯇꯨꯅ ꯉꯥꯎꯗꯨꯅ ꯂꯩꯔꯕꯅꯤꯅ ꯎꯄꯥꯏ ꯂꯩꯇ꯭ꯔꯗꯨꯅ ꯔꯥꯘꯕꯅ ꯃꯍꯥꯛꯄꯨ ꯃꯈꯣꯏꯒꯤ ꯂꯩꯐꯝ ꯑꯗꯨ ꯇꯝꯅ ꯄꯨꯗꯨꯅ ꯂꯥꯛꯈꯤ ꯃꯍꯥꯛꯁꯨ ꯍꯥꯏꯔꯨꯝ ꯍꯥꯏꯔꯨꯝ ꯇꯧꯗꯨꯅ ꯂꯩ ꯔꯥꯘꯕꯅ ꯃꯍꯥꯛꯄꯨ ꯇꯨꯝꯅꯕꯒꯤꯗꯃꯛꯇ ꯀꯥꯗꯨꯅ ꯄꯨꯁꯤꯜꯂꯛꯈꯤ ꯃꯗꯨꯗ ꯗꯤꯛꯁꯥꯅ ꯔꯥꯘꯕꯇ ꯅꯪ ꯑꯩꯕꯨ ꯄꯥꯝꯕ꯭ꯔꯥ ꯍꯥꯏꯗꯨꯅ ꯍꯪꯉꯛꯈꯤ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯔꯥꯘꯕꯇꯤ ꯌꯥꯝꯅ ꯉꯛꯆꯔꯝꯃꯤ ꯗꯤꯛꯁꯥꯅ ꯌꯨ ꯐꯨꯜꯗ ꯉꯥꯎꯗꯨꯅ ꯍꯥꯏꯔꯛꯂꯤꯕꯁꯤ ꯅꯪ ꯑꯩꯕꯨ ꯅꯨꯡꯁꯤꯕ꯭ꯔꯥ ꯀꯔꯤꯒꯨꯝꯕ ꯅꯪꯅ ꯑꯩꯕꯨ ꯅꯨꯡꯁꯤꯕ ꯄꯥꯝꯕ ꯇꯥꯔꯒꯗꯤ ꯑꯩꯉꯣꯟꯗ ꯗꯥꯏꯔꯦꯛ ꯍꯥꯏꯕ ꯌꯥꯗꯕ꯭ꯔꯣ ꯃꯉꯣꯟꯗ ꯍꯥꯏꯔꯤꯕ ꯀꯩꯒꯤꯅꯣ ꯅꯪꯕꯨ ꯑꯉꯥꯡꯂꯣ ꯅꯪ ꯅꯁꯥꯅ ꯍꯥꯏꯕ ꯌꯥꯗꯕ꯭ꯔꯣ ꯍꯥꯏꯗꯨꯅ ꯍꯥꯏꯔꯛꯈꯤ ꯋꯥꯐꯝ ꯑꯗꯨ ꯇꯥꯔꯨꯕ ꯃꯇꯝꯗ ꯔꯥꯘꯕꯅ ꯍꯥꯏꯔꯛꯂꯤꯕꯁꯤꯅ ꯑꯗꯨꯒꯤ ꯋꯥ ꯅꯠꯇꯦꯅ ꯅꯪ ꯍꯧꯖꯤꯛꯇ ꯅꯨꯄꯥ ꯑꯃ ꯀꯥꯏꯅꯈꯤꯕꯗ ꯉꯥꯏꯔꯤ ꯅꯪ ꯍꯧꯖꯤꯛ ꯋꯥꯈꯜ ꯌꯥꯝꯅ ꯅꯨꯡꯉꯥꯏꯔꯝꯂꯣꯏ ꯈꯜꯂꯗꯨꯅ ꯑꯩꯅ ꯋꯥꯐꯝ ꯑꯁꯤ ꯅꯪꯉꯣꯟꯗ ꯐꯣꯡꯗꯣꯛꯇꯕꯅꯤ ꯇꯥꯡꯀꯛ ꯑꯁꯤꯗ ꯑꯩꯅ ꯅꯪꯉꯣꯟꯗ ꯁꯨꯃꯥꯏꯅ ꯍꯧꯕ ꯇꯥꯔꯒꯗꯤ ꯐꯔꯛ ꯇꯥꯒꯅꯤ ꯍꯥꯏꯗꯨꯅ ꯈꯟꯕꯒꯤꯅꯤ ꯍꯥꯏꯗꯨꯅ ꯍꯥꯏꯔꯛꯈꯤ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯗꯤꯛꯁꯥꯅ ꯅꯪꯁꯤꯗꯤ ꯌꯥꯝꯅ ꯖꯦꯟꯇꯜꯃꯦꯟ ꯑꯣꯏꯅꯦ ꯖꯦꯟꯇꯜꯃꯦꯟꯅꯤ ꯅꯪꯗꯤ ꯃꯗꯨꯒꯤꯗꯤ ꯗꯤꯛꯁꯥꯅ ꯃꯉꯣꯟꯗ ꯀꯤꯁ ꯇꯧꯔꯣ ꯍꯥꯏꯗꯨꯅ ꯍꯥꯏꯔꯛꯈꯤ ꯑꯁꯨꯝ ꯇꯧꯗꯨꯅ ꯁꯣꯝ ꯅꯥꯀꯟꯗ ꯔꯥꯘꯕꯅꯗꯤ ꯅꯪ ꯍꯧꯖꯤꯛ ꯌꯨ ꯉꯥꯎꯔꯤ ꯍꯌꯦꯡ ꯅꯣꯡꯉꯥꯜꯂꯒ ꯋꯥꯔꯤ ꯐꯖ ꯁꯥꯟꯅꯁꯤ ꯍꯥꯏꯗꯨꯅ ꯍꯥꯏꯔꯛꯈꯤ ꯇꯧꯕꯇꯕꯨ ꯗꯤꯛꯁꯥꯅ ꯃꯍꯥꯛꯄꯨ ꯅꯝꯗꯅ ꯀꯤꯁ ꯇꯧꯈꯤ ꯃꯗꯨꯒꯤꯗꯤ ꯗꯤꯛꯁꯥꯅ ꯔꯥꯘꯕꯄꯨ ꯃꯐꯝ ꯑꯗꯨꯗꯒꯤ ꯄꯨꯊꯣꯛꯇꯨꯅ ꯂꯩ ꯔꯥꯘꯕꯅꯗꯤ ꯀꯗꯥꯏꯗ ꯄꯨꯔꯤꯕꯅꯣ ꯍꯥꯏꯗꯨꯅ ꯃꯉꯣꯟꯗ
한전한전나 항제도는 내람이 아드보 마나 부드나 라리버스디 너울로 홍리바 볼까이나도기 가드더니 막두기디 가드 동 텔레미 소마카나 라감나디 미기도 홍보는 위라시라 나나 그기도부터 디스터브 돌리브나 하이든 항제라미 마드라기디 볼까이나 니드소 톨레이 아두가 딕샤나 볼까이나 니드다 나코이 파뭉이 몬 마카다 콘돔레 호고니 아두 피로 하이든 할키 어서 떠드나 마코이니소 이카르 떠드나 콘돔도 부돌라두나 딕샤다 피라미 마도우두 우르바 마tamda somnakanda ragapti yamang chaba haibdo iki asam tawduna ragapu maana yummaduna amuk puduna laglami matosuna mataka kasayduna makoini mataka kalakki madagidi 딕샤 sum api maro hodoladuna mahak ragap ke manakta changai amusona minado makoini intimate iki nongalpa matamda ragap so pungangak haibdo wari mahak 딕샤 gi nakanda tamna lembai mongmadu uruba matamda mahak pakaladuna mahak 딕샤 bu hodona bhona jarami adabu 딕샤 mafamadura adumak tamna leramni madagidi mahaksa upali tutuna makada kumsarak pumatamda mama nabiduna nangbo sayamna yahu thing lipsa karigino haiduna hakki aduga nangna mathakte kumsarak lipsana kamai turibano haiduna hakpa matamda 딕샤 gai khwini ngarang nabidang sisi dawkure haiduna harakki wapamru taraba matamda mama nabididi ngakuna khamtengki tanjaududa 딕샤 su kumtharai 딕샤 na kumtharak bai mawngada uruba matamda mama nabiduna 딕샤 da langnaraduna ngarang nabidang diyam nonga kramalini haiduna harai adabu ngarang numidang kari thokimno haiduna mamana bidda 딕샤 hangnami masina tali besinadi 딕샤 singarang numidang kari thokimno habisi mahak amatani changlamdre madru mamana biduna ragapta nangna oida bangali bra haiduna amuk lagna birami matakta tuma matamda kalna yanuchi aibu matakta ngarang kanana pukultuna tamalibano haiduna hakpa matamda mamana biduna ragapna ni haiduna harakki madru ragapta kagida mutru nangna aibu mafam mutru ithanda tumalanduna thamlamni biduna haiduna harakki mafamuru taraba matamda somlakana ngarang numidang thokibasing adudi mahati amata ningchingdabai matawdu uruba matamda ragapti yamna ngakjarami madagidi makoisu mafamudul deriba ising chaibidu laktuna irujarami somnakanda ragapna 딕샤bu uruba matamda khanjaribasi mahakisibu aingonda phagi tawribra laknaribra kausinaribra haiduna khanjarami adabu numidang turu kari thokimna haibdu somnakanda 딕샤di tasingna loina kaunu leramle masigi madang asibu aibu manguna hanguna phadribra haiduna ragapna khanjaduna leramle maduda masi hangdabna hina farida haiduna ragapsu khanjaki amusung somnakanda 딕샤na mangunda kari khalibano haiduna hakki madagidi makoisu jingamada sumusung kakalai mapum madugi fajaraba drisakya adu urubu matamda makogi thamoidu pungning huna alaujaba amusung nungaijaba phawjakki makoini sumusum lawinaba matamda nangmu ngarang numidang thokiba thodoksinga adu amata ningchingdrabra haiduna hakki madura 딕샤na haraglibasana ngarang aikoi yu thaklapa matungda dance tawi adugi matung ai karimta ningchingdra haiduna rei madura ragamda yare se yam kana khaluranu se haiduna makoini lamina-ki ngarang numidang ai panongona karangata kebra haiduna ragapta 딕샤 nangai madura 딕샤 da ragamna kasu tawdida haiduna adama khumjarami madagidi makoini su mafam amada leminaduna asumusum leiringai matamduda ragapna 딕샤 da 딕샤 ibani lohonglasira madura 딕샤 su yamna ngana karibna hojikto madura ragamna aikhoini lohonglasira haiduna hangmani ado ikang khangudna nangna sumna hangliba karikina haiduna 딕샤na mangun hangi madura ragamna haraglibasana aisu single oiduna lakpasi koire sum tansalapam yaure aduga nangai ga loinaduna lebasi ai yamna nungaijaba haibida wai maram asina ni aina nongona hanglibasi aduga aina lebliba pirebasi ai lalamgani haiduna sukhande madura 딕샤na haraglibasana aina di asumna nangna harakani haiduna khaludamni ado aina budi nangbu yamna di pami aduga nangbu nungbusu nungchiri aduga lohongba haiba wafamsidi kharsuluri ado ai nongondagi matam khardi dawa pami ai kitang khalakki haiduna hari madura ragamnasu kasukadida nana khaningiba matamdo adudum khaluyai yam kana thudasu yagani ado farine akhoni selfie mtang longina baya bra haiduna ragamna harakki asum tawduna makoi mafam aduda selfie kaminaduna lekki madagidi makoi songoyamda lei mayumda halakpa matamadada mahakso 딕샤 gadumak loidi loinaribani madagidi mamanabi laktuna nongmudi ragapta 딕샤na nangna hangniba wahang adugi pakumadu piraklabra haiduna hangi madura ragapsu piraktre haiduna kumjarami nongmudi ragamna office leiringai matamda 딕샤na mangonda message ama tharaktuna haraklibasi aise Manipur haribalam aduda thabakki oina habidi photography tawnabaidamukta numit 12 35 mukti chatpatane aduga agi ferebadu mapam madudagi halaklaba matungda hairagi matum madu phawtadi nangai biramu masigi tamukta aibu ngapigeni nangsu khidang gyan dabiyo haiduna mahaksu message tharakki matabudu ruba matamda somnakanda ragapti yamna charangna bahibda oikki numit asuma hokki maana 딕샤 da message kamaram thaki adabu 딕샤 mafam madura network leitabana maram moriduna amada halappa ngamkhide mahaksu charangna bahibda ori maramadra ma 딕샤 unagi haduna 딕샤na photo kapliba jungle adura lagnami
ꯃꯐꯝ ꯑꯗꯨꯗ ꯃꯍꯥꯛ ꯐꯣꯔꯦꯁꯠ ꯔꯦꯟꯖꯔ ꯑꯗꯨꯒ ꯗꯤꯛꯁꯥꯒꯤ ꯃꯅꯥꯛꯇ ꯂꯥꯛꯈꯤ ꯗꯤꯛꯁꯥꯁꯨ ꯖꯪꯒꯜ ꯑꯗꯨꯗ ꯍꯥꯔꯠ ꯑꯃ ꯁꯥꯔꯗꯨꯅ ꯍꯥꯏꯕꯗꯤ ꯇ꯭ꯔꯤ ꯍꯥꯎꯁ ꯑꯃꯒꯤ ꯃꯊꯛꯇ ꯂꯩꯔꯝꯕꯒꯤ ꯃꯑꯣꯡ ꯑꯃ ꯃꯍꯥꯛꯅ ꯎꯕ ꯐꯪꯈꯤ ꯗꯤꯛꯁꯥꯅ ꯃꯍꯥꯛꯄꯨ ꯍꯦꯛ ꯎꯔꯨꯕ ꯃꯇꯝꯗ ꯌꯥꯝꯅ ꯍꯔꯥꯎꯖꯕ ꯍꯥꯏꯕꯗꯨ ꯑꯣꯏꯈꯤ ꯑꯁꯨꯝ ꯇꯧꯗꯨꯅ ꯗꯤꯛꯁꯥꯁꯨ ꯔꯥꯘꯕꯀꯤ ꯃꯅꯥꯛꯇ ꯆꯪꯉꯛꯏ ꯑꯃꯁꯨꯡ ꯐꯣꯔꯦꯁꯠꯀꯤ ꯔꯦꯟꯖꯔ ꯑꯗꯨꯁꯨ ꯃꯐꯝ ꯑꯗꯨꯗ ꯆꯠꯈꯤ ꯃꯗꯨꯒꯤꯗꯤ ꯔꯥꯘꯕꯄꯨ ꯗꯤꯛꯁꯥꯅ ꯃꯍꯥꯛꯀꯤ ꯌꯨꯝ ꯑꯗꯨꯗ ꯄꯨꯁꯜꯂꯛꯈꯤ ꯌꯨꯝ ꯑꯗꯨꯗ ꯆꯪꯉꯛꯄ ꯃꯇꯝꯗ ꯃꯐꯝ ꯑꯁꯤꯗ ꯅꯪ ꯅꯊꯟꯗ ꯂꯩꯕ꯭ꯔꯥ ꯍꯥꯏꯗꯨꯅ ꯔꯥꯘꯕꯅ ꯗꯤꯛꯁꯥꯗ ꯍꯪꯉꯤ ꯃꯗꯨꯗ ꯗꯤꯛꯁꯥꯁꯨ ꯂꯩ ꯍꯥꯏꯗꯨꯅ ꯍꯥꯏꯔꯛꯈꯤ ꯃꯐꯝ ꯑꯁꯤꯗ ꯂꯩꯕꯗ ꯑꯩ ꯋꯥꯗꯤ ꯋꯥꯔꯕꯅꯤ ꯅꯪꯒꯤ ꯋꯥꯈꯜꯁꯨ ꯑꯗꯨꯃꯛ ꯈꯜꯂꯤ ꯍꯥꯏꯗꯨꯅ ꯗꯤꯛꯁꯥꯅ ꯍꯥꯏꯔꯛꯈꯤ ꯗꯤꯛꯁꯥ ꯑꯁꯤ ꯋꯥꯏꯜꯗ ꯂꯥꯏꯐ ꯐꯣꯇꯣꯒ꯭ꯔꯥꯐꯔ ꯑꯃ ꯑꯣꯏꯕꯅ ꯃꯔꯝ ꯑꯣꯏꯗꯨꯅ ꯃꯍꯥꯛꯁꯨ ꯖꯪꯒꯜ ꯑꯗꯨꯗ ꯃꯍꯥꯛꯀꯤ ꯊꯕꯛꯅꯤ ꯍꯥꯏꯗꯨꯅ ꯂꯥꯛꯈꯤꯕꯅꯤ ꯔꯥꯘꯕꯁꯨ ꯃꯄꯥꯟ ꯊꯣꯛꯂꯛꯏ ꯑꯃꯁꯨꯡ ꯃꯐꯝ ꯑꯗꯨꯗ ꯂꯩꯔꯤꯕ ꯄꯣꯠꯆꯩꯁꯤꯡ ꯑꯗꯨ ꯌꯦꯡꯗꯨꯅ ꯂꯩꯔꯝꯂꯤ ꯃꯗꯨꯒꯤ ꯗꯤꯛꯁꯥꯅ ꯊꯣꯛꯂꯛꯇꯨꯅ ꯍꯥꯏꯔꯛꯂꯤꯕꯁꯤ ꯅꯪ ꯃꯐꯝ ꯑꯁꯤꯗ ꯂꯥꯛꯀꯅꯤ ꯍꯥꯏꯕꯁꯦ ꯑꯩ ꯈꯟꯕꯨ ꯈꯜꯂꯨꯗꯦ ꯑꯗꯨꯒ ꯑꯩꯁꯨ ꯃꯐꯝ ꯑꯁꯤꯗ ꯅꯨꯃꯤꯠ 9ꯅꯤ ꯁꯨꯔꯦ ꯏꯊꯟꯗ ꯂꯩꯔꯛꯂꯤꯕꯁꯤ ꯅꯪ ꯎꯕ ꯃꯇꯝꯗ ꯑꯩ ꯌꯥꯝ ꯍꯔꯥꯎꯏ ꯅꯪꯗꯤ ꯃꯐꯝ ꯑꯁꯤꯗ ꯑꯩ ꯂꯩ ꯍꯥꯏꯕꯁꯤ ꯀꯃꯥꯏꯅ ꯈꯪꯂꯤꯕꯅꯣ ꯍꯥꯏꯗꯨꯅ ꯍꯪꯕ ꯃꯇꯝꯗ ꯑꯩꯁꯨ ꯅꯪꯒꯤ ꯃꯇꯥꯡꯗ ꯁꯨꯝ ꯊꯤꯔꯗꯨꯅ ꯂꯥꯛꯂꯤꯕꯅꯤ ꯍꯥꯏꯗꯨꯅ ꯍꯥꯏꯔꯛꯈꯤ ꯃꯗꯨꯒꯤ ꯔꯥꯘꯕꯅ ꯃꯈꯥ ꯇꯥꯔꯛꯏ ꯅꯪꯅ ꯅꯨꯃꯤꯠ ꯑꯗꯨꯗ ꯅꯪꯒꯤ ꯄꯥꯎꯈꯨꯝ ꯑꯗꯨ ꯄꯤꯒꯅꯤ ꯍꯥꯏꯗꯨꯅ ꯆꯠꯈ꯭ꯔꯦ ꯑꯗꯨꯒ ꯍꯜꯂꯛꯂꯒ ꯄꯤꯒꯅꯤ ꯍꯥꯏꯗꯨꯅ ꯑꯃꯨꯛ ꯍꯥꯏꯔꯛꯂꯦ ꯅꯨꯃꯤꯠ 10 ꯍꯥꯏꯗꯨꯅ ꯍꯥꯏꯔꯛꯂꯕꯅꯤꯅ ꯑꯩꯁꯨ ꯅꯪꯒꯤ ꯄꯥꯎꯈꯨꯝ ꯑꯗꯨ ꯉꯥꯏꯕ ꯃꯇꯝꯗ ꯌꯥꯝꯅ ꯋꯥꯖꯕ ꯍꯥꯏꯕꯗꯨ ꯑꯣꯏꯕꯒꯤꯗꯃꯛꯇ ꯅꯪꯉꯣꯟꯗꯒꯤ ꯄꯥꯎꯈꯨꯝ ꯑꯗꯨ ꯈꯪꯂꯨꯒꯦ ꯍꯥꯏꯗꯨꯅ ꯑꯩ ꯃꯐꯝ ꯑꯁꯤꯗ ꯂꯥꯛꯂꯤꯕꯅꯤ ꯑꯩ ꯅꯪꯉꯣꯟꯗꯒꯤ ꯌꯦꯁ ꯑꯣꯔ ꯅꯣ ꯍꯥꯏꯕ ꯋꯥꯐꯝ ꯑꯁꯤꯒꯤ ꯄꯥꯎꯈꯨꯝ ꯑꯁꯤ ꯍꯪꯒꯦ ꯍꯥꯏꯗꯨꯅ ꯂꯥꯛꯂꯤꯕꯅꯤ ꯍꯥꯏꯗꯨꯅ ꯍꯥꯏꯔꯛꯈꯤ ꯃꯗꯨꯒꯤꯗꯤ ꯔꯥꯘꯕꯅ ꯑꯃꯨꯛꯁꯨ ꯍꯥꯏꯔꯛꯂꯤ ꯑꯩ ꯅꯪꯉꯣꯟꯗ ꯃꯁꯤꯒꯤ ꯃꯇꯥꯡ ꯑꯁꯤꯗ ꯅꯪꯉꯣꯟꯗ ꯄ꯭ꯔꯦꯁꯔ ꯄꯤꯕꯗꯤ ꯄꯥꯝꯕ ꯅꯠꯇꯦ ꯃꯗꯨꯗ ꯔꯥꯘꯕꯇ ꯗꯤꯛꯁꯥꯅ ꯃꯗꯨꯒꯤ ꯋꯥ ꯅꯠꯇꯦꯗ ꯍꯥꯏꯗꯨꯅ ꯍꯥꯏꯔꯛꯈꯤ ꯔꯥꯘꯕꯅ ꯃꯈꯥ ꯇꯥꯔꯛꯏ ꯀꯅꯥꯒꯨꯝꯕ ꯃꯤꯁꯛ ꯑꯃꯕꯨ ꯑꯩꯅ ꯄꯥꯝꯕ ꯇꯥꯔꯒꯗꯤ ꯃꯉꯣꯟꯗ ꯍꯟꯖꯤꯟ ꯍꯟꯖꯤꯟ ꯍꯪꯕ ꯗꯔꯀꯥꯔ ꯑꯣꯏ ꯑꯃꯨꯛꯇꯪ ꯍꯪꯂꯝꯂꯒ ꯀꯥꯎꯈ꯭ꯔꯕ ꯖꯥꯠꯂꯥ ꯍꯥꯏꯗꯨꯅ ꯃꯤꯁꯛ ꯑꯗꯨꯅ ꯈꯟꯈꯤꯕ ꯇꯥꯔꯒꯗꯤ ꯍꯥꯏꯗꯨꯅ ꯑꯩ ꯃꯐꯝ ꯑꯁꯤꯗ ꯍꯪꯕ ꯂꯥꯛꯂꯤꯕꯅꯤ ꯍꯥꯏꯗꯨꯅ ꯍꯥꯏꯔꯛꯈꯤ ꯃꯍꯥꯛꯅ ꯍꯥꯏꯔꯤꯕ ꯋꯥꯐꯝ ꯑꯁꯤ ꯃꯃꯥꯡꯗꯒꯤ ꯃꯇꯝꯗ ꯄ꯭ꯔꯥꯊꯅꯥꯅ ꯃꯉꯣꯟꯗ ꯍꯥꯏꯔꯛꯈꯤꯕ ꯋꯥꯐꯝ ꯑꯗꯨꯅꯤ ꯅꯪꯒꯤ ꯄꯥꯎꯈꯨꯝ ꯑꯁꯤꯕꯨ ꯀꯔꯤ ꯑꯣꯏꯔꯤꯕꯅꯣ ꯍꯥꯏꯗꯨꯅ ꯃꯍꯥꯛꯅ ꯗꯤꯛꯁꯥꯗ ꯍꯪꯈꯤ ꯃꯗꯨ ꯗꯤꯛꯁꯥꯅ ꯍꯥꯏꯔꯛꯏ ꯅꯨꯃꯤꯠ ꯑꯗꯨꯗ ꯑꯩꯈꯣꯏꯅꯤ ꯍꯛꯆꯥꯡꯒꯤ ꯃꯔꯤ ꯊꯝꯈꯤꯕ꯭ꯔꯥ ꯍꯥꯏꯗꯨꯅ ꯍꯥꯏꯔꯛꯈꯤ ꯃꯁꯤꯒꯤ ꯋꯥꯐꯝ ꯑꯁꯤ ꯃꯤꯔꯥꯅ ꯑꯩꯉꯣꯟꯗ ꯍꯥꯏꯔꯛꯈꯤꯕꯅꯤ ꯑꯩꯕꯨ ꯉꯥꯛꯄꯤꯌꯨ ꯍꯥꯏꯗꯨꯅ ꯃꯍꯥꯛꯅ ꯔꯥꯘꯕꯇ ꯍꯥꯏꯖꯔꯝꯃꯤ ꯃꯗꯨꯒꯤ ꯔꯥꯘꯕꯅ ꯀꯩꯅꯣꯅꯦ ꯍꯥꯏꯁꯤꯕꯨ ꯅꯪꯅ ꯑꯩꯉꯣꯟꯗ ꯀꯔꯤꯒꯤꯗꯃꯛꯇ ꯂꯥꯜꯂꯦ ꯍꯥꯏꯖꯔꯤꯕꯅꯣ ꯃꯗꯨꯒꯤ ꯔꯥꯘꯕꯁꯨ ꯀꯔꯤ ꯍꯥꯏꯒꯗꯕꯅꯣ ꯍꯥꯏꯕꯁꯤ ꯈꯪꯕ ꯉꯝꯗ꯭ꯔꯦ ꯃꯔꯝ ꯑꯗꯨꯅ ꯃꯍꯥꯛ ꯉꯥꯎꯆꯅꯗꯨꯅ ꯂꯩꯈꯤ ꯃꯗꯨꯒꯤꯗꯤ ꯃꯍꯥꯛꯅ ꯗꯤꯛꯁꯥꯒꯤ ꯃꯈꯨꯠ ꯑꯗꯨꯕꯨ ꯇꯥꯞ ꯄꯥꯏ ꯗꯤꯛꯁꯥꯅ ꯃꯍꯥꯛꯀꯤ ꯃꯈꯨꯠ ꯑꯗꯨ ꯂꯧꯊꯣꯛꯈꯤꯕ꯭ꯔꯥ ꯅꯠꯇ꯭ꯔꯒꯅ ꯂꯧꯊꯣꯛꯇꯕ꯭ꯔꯥ ꯍꯥꯏꯗꯨꯅ ꯌꯦꯡꯖꯔꯝꯃꯤ ꯗꯤꯛꯁꯥꯅ ꯃꯍꯥꯛꯀꯤ ꯃꯈꯨꯠ ꯑꯗꯨ ꯂꯧꯊꯣꯛꯇꯕꯒꯤ ꯃꯇꯧ ꯑꯗꯨ ꯎꯔꯨꯕ ꯃꯇꯝꯗ ꯔꯥꯘꯕꯁꯨ ꯃꯍꯥꯛꯀꯤ ꯐꯨꯔꯤꯠꯈꯥꯎꯗꯒꯤ ꯈꯨꯗꯣꯞ ꯑꯃ ꯄꯨꯊꯣꯛꯂꯗꯨꯅ ꯏꯕꯥꯅꯤ ꯂꯨꯍꯣꯡꯂꯁꯤꯔꯥ ꯍꯥꯏꯗꯨꯅ ꯍꯪꯉꯛꯈꯤ ꯃꯗꯨ ꯗꯤꯛꯁꯥꯅ ꯍꯥꯏꯔꯛꯂꯤꯕꯁꯤꯅ ꯅꯪꯅ ꯑꯁꯨꯛ ꯋꯥꯅ ꯑꯩꯕꯨ ꯃꯐꯝ ꯑꯁꯤꯗ ꯊꯤꯗꯨꯅ ꯂꯥꯛꯂꯒ ꯑꯩꯅ ꯀꯩꯗꯧꯕꯒꯤ ꯌꯥꯔꯣꯏ ꯍꯥꯏꯗꯣꯔꯤꯕꯅꯣ ꯍꯥꯏꯗꯨꯅ ꯍꯥꯏꯔꯛꯈꯤ ꯑꯁꯨꯝ ꯇꯧꯗꯨꯅ ꯔꯥꯘꯕꯅ ꯗꯤꯛꯁꯥꯒꯤ ꯃꯈꯨꯠꯇ ꯈꯨꯗꯣꯞ ꯁꯤꯕꯤꯔꯗꯨꯅ ꯃꯈꯣꯏꯅꯤꯒꯤ ꯂꯨꯍꯣꯡꯕꯁꯤ ꯐꯤꯛꯁ ꯇꯧꯈꯤ ꯃꯇꯧ ꯑꯁꯨꯝꯅ ꯃꯈꯣꯏꯁꯨ ꯃꯌꯨꯝꯗ ꯂꯥꯛꯈꯤ ꯃꯌꯨꯝꯗ ꯂꯥꯛꯇꯨꯅ ꯂꯨꯍꯣꯡꯅꯕꯒꯤꯗꯃꯛꯇ ꯁꯦꯝ ꯁꯥꯟꯅꯗꯨꯅ ꯂꯩꯔꯝꯂꯤ ꯃꯗꯨꯗꯒꯤꯗꯤ ꯗꯤꯛꯁꯥꯁꯨ ꯀꯩꯅꯥꯕꯒꯨꯝꯅ ꯅꯤꯡꯊꯤꯖꯅ ꯀꯦꯗꯨꯅ ꯂꯩꯔꯝꯃꯤ ꯃꯐꯝ ꯑꯗꯨꯗ ꯔꯥꯘꯕꯁꯨ ꯕꯣꯔ ꯑꯣꯏꯗꯣꯔꯕꯅꯤ ꯍꯥꯏꯗꯨꯅ ꯀꯦꯗꯨꯅ ꯂꯩꯔꯝꯂꯤ ꯃꯗꯨꯗꯒꯤꯗꯤ ꯃꯍꯥꯛꯅ ꯀꯦꯔꯤꯉꯩ ꯃꯇꯝ ꯑꯗꯨꯗ ꯃꯍꯥꯛꯅ ꯈꯣꯟꯖꯦꯜ ꯑꯃ ꯇꯥꯈꯤ ꯑꯗꯨꯒ ꯖꯦꯟꯇꯜꯃꯦꯟ ꯅꯪ ꯂꯨꯍꯣꯡꯗꯣꯔꯕ꯭ꯔꯥ ꯍꯥꯏꯗꯨꯅ ꯃꯐꯝ ꯑꯗꯨꯗ ꯅꯨꯄꯤ ꯑꯃꯒꯤ ꯈꯣꯟꯖꯦꯜꯗ ꯇꯥꯕ ꯐꯪꯈꯤ ꯃꯍꯥꯛꯅ ꯍꯦꯛ ꯂꯩꯊꯣꯔꯛꯇꯨꯅ ꯌꯦꯡꯂꯨꯕ ꯃꯇꯝꯗꯗꯤ ꯃꯐꯝ ꯑꯗꯨꯗ ꯄ꯭ꯔꯥꯊꯅꯥ ꯂꯦꯞꯇꯨꯅ ꯂꯩꯔꯝꯕꯒꯤ ꯃꯑꯣꯡ ꯑꯗꯨ ꯎꯕ ꯐꯪꯉꯤ ꯄ꯭ꯔꯥꯊꯅꯥꯁꯨ ꯃꯐꯝ ꯑꯗꯨꯗ ꯂꯨꯍꯣꯡꯗꯨꯅ ꯂꯥꯛꯂꯕꯅꯤ ꯄ꯭ꯔꯥꯊꯅꯥ ꯃꯐꯝ ꯑꯗꯨꯗ ꯆꯪꯂꯛꯇꯨꯅ ꯑꯩꯕꯨ ꯀꯥꯎꯔꯕ꯭ꯔꯥ ꯍꯥꯏꯗꯨꯅ ꯃꯍꯥꯛꯅ ꯔꯥꯘꯕꯕꯨ ꯈꯣꯟꯖꯤꯟꯖꯔꯝꯃꯤ ꯃꯇꯧ ꯑꯗꯨ ꯁꯣꯝ ꯅꯥꯀꯟꯗ ꯗꯤꯛꯁꯥꯒꯤ ꯃꯄꯥꯅꯨꯄꯥꯗꯨꯅꯁꯨ ꯎꯔꯝꯃꯤ ꯃꯗꯨꯒꯤꯗꯤ ꯃꯃꯥꯟꯅꯕꯗꯨꯅ ꯍꯥꯏꯔꯛꯂꯤꯕꯁꯤꯅ ꯍꯣꯏ ꯅꯪꯕꯨ ꯅꯪꯒꯤ ꯅꯁꯦꯟꯅꯨꯄꯥꯒꯤ ꯃꯃꯥꯅ ꯇꯧꯔꯤꯕꯗꯨ ꯀꯩꯅꯣ ꯍꯥꯏꯗꯨꯅ ꯍꯪꯉꯛꯈꯤ ꯃꯗꯨꯗꯒꯤꯗꯤ ꯄ꯭ꯔꯥꯊꯅꯥꯅ ꯑꯩ ꯅꯪꯅ ꯂꯨꯍꯣꯡꯅꯤ ꯍꯥꯏꯕꯒꯤ ꯋꯥꯐꯝ ꯑꯁꯤ ꯇꯥꯔꯨꯕ ꯃꯇꯝꯗ ꯌꯥꯝꯅ ꯅꯨꯡꯉꯥꯏ ꯍꯥꯏꯗꯨꯅ ꯄ꯭ꯔꯥꯊꯅꯥꯅ ꯔꯥꯘꯕꯇ ꯍꯥꯏꯖꯔꯝꯃꯤ ꯃꯗꯨꯒꯤꯗꯤ ꯄ꯭ꯔꯥꯊꯅꯥꯗ ꯔꯥꯘꯕꯅ ꯍꯥꯏꯔꯛꯂꯤꯕꯁꯤꯅ ꯑꯩꯗꯤ ꯅꯪ ꯃꯐꯝ ꯑꯁꯤꯗ ꯂꯥꯛꯀꯅꯤ ꯍꯥꯏꯕꯁꯤ ꯈꯜꯂꯨꯗ꯭ꯔꯦ ꯃꯗꯨꯗ ꯄ꯭ꯔꯥꯊꯅꯥꯅ ꯍꯥꯏꯔꯛꯂꯤꯕꯁꯤꯅ ꯅꯪꯒꯤ ꯂꯨꯍꯣꯡꯂꯒ ꯅꯪꯒꯤ ꯀꯨꯟꯗꯣꯛ ꯄꯔꯦꯡ ꯑꯗꯨ ꯑꯩꯅ ꯄꯤꯗꯅ ꯀꯅꯥꯅ ꯄꯤꯗꯣꯔꯤꯕꯅꯣ ꯍꯥꯏꯗꯨꯅ ꯄ꯭ꯔꯥꯊꯅꯥꯅ ꯍꯥꯏꯔꯛꯈꯤ ꯑꯗꯨ ꯐꯔꯦ ꯀꯩꯅꯥꯗꯣ ꯑꯝꯇ ꯎꯅꯔꯨꯒꯦ ꯍꯥꯏꯗꯨꯅ ꯄ꯭ꯔꯥꯊꯅꯥꯁꯨ ꯃꯐꯝ ꯑꯗꯨꯗ ꯆꯠꯈꯤ ꯃꯗꯨꯒꯤꯗꯤ ꯄ꯭ꯔꯥꯊꯅꯥꯁꯨ ꯗꯤꯛꯁꯥꯒꯤ ꯃꯅꯥꯛꯇ ꯆꯪꯂꯛꯇꯨꯅ ꯃꯥꯏ ꯗꯤꯌꯔ ꯐ꯭ꯂꯦꯠꯃꯦꯠ ꯅꯪꯕꯨ ꯀꯝꯗꯧꯔꯤꯒꯦ ꯍꯥꯏꯗꯨꯅ ꯍꯥꯏꯔꯛꯈꯤ ꯃꯇꯧ ꯑꯗꯨ ꯎꯔꯨꯕ ꯃꯇꯝꯗ ꯁꯣꯝ ꯅꯥꯀꯟꯗ ꯗꯤꯛꯁꯥꯁꯨ ꯌꯥꯝꯅ ꯍꯔꯥꯎꯖꯔꯝꯃꯤ ꯁꯣꯝ ꯅꯥꯀꯟꯗ ꯃꯍꯥꯛꯁꯨ ꯀꯦꯗꯨꯅ ꯂꯩꯔꯤꯕꯅꯤ ꯃꯦꯀꯞ ꯑꯥꯔꯇꯤꯁꯁꯤꯡ ꯑꯗꯨꯅ ꯃꯍꯥꯛꯄꯨ ꯉꯥꯏꯗꯨꯅ ꯂꯩꯕꯒꯤ ꯃꯑꯣꯡ ꯑꯗꯨ ꯎꯔꯨꯕ ꯃꯇꯝꯗ ꯃꯤꯅꯤꯠ ꯑꯃꯇꯪ ꯄꯤꯕꯤꯌꯨ ꯍꯥꯏꯗꯨꯅ ꯃꯍꯥꯛꯅ ꯍꯥꯏꯔꯛꯈꯤ ꯑꯃꯁꯨꯡ ꯔꯥꯘꯕ ꯎꯅꯔꯕ꯭ꯔꯥ ꯍꯥꯏꯗꯨꯅ ꯄ꯭ꯔꯥꯊꯅꯥꯗ ꯍꯪꯉꯛꯄ ꯃꯇꯝꯗ ꯎꯅꯔꯦ ꯍꯥꯏꯗꯨꯅ ꯍꯥꯏꯔꯛꯈꯤ ꯃꯗꯨꯗ ꯑꯩꯁꯨ ꯈꯜꯂꯤꯅꯤ ꯑꯩ ꯎꯅꯗ꯭ꯔꯤꯉꯩ ꯃꯃꯥꯡꯗ ꯃꯥ ꯎꯅꯔꯝꯒꯅꯤ ꯍꯥꯏꯕꯁꯦ ꯍꯥꯏꯗꯨꯅ ꯍꯥꯏꯔꯛꯈꯤ ꯂꯣꯏꯔꯦꯍꯦ ꯅꯪꯁꯨ ꯃꯍꯥꯛꯀꯤ ꯀꯥꯗꯨꯅ ꯍꯥꯟꯅ ꯊꯦꯡꯅꯕꯒꯤ ꯃꯍꯥꯛ ꯍꯥꯟꯅ ꯎꯅꯔꯒ ꯂꯥꯛꯄꯒꯤ ꯋꯥꯅꯤ ꯃꯗꯨꯒꯤꯗꯤ ꯄ꯭ꯔꯥꯊꯅꯥꯁꯨ ꯀꯦꯕ ꯍꯧꯈꯤ ꯑꯗꯨꯒ ꯃꯤꯅꯤꯠ 2ꯗꯪ ꯉꯥꯏꯕꯤꯌꯨ ꯍꯥꯏꯗꯨꯅ ꯍꯥꯏꯔꯛꯈꯤ ꯇꯟꯖꯥꯗꯨꯅ ꯃꯐꯝ ꯑꯗꯨꯗ ꯃꯤꯔꯥ ꯂꯩ ꯃꯤꯔꯥꯅ ꯃꯐꯝ ꯑꯗꯨꯗ ꯄ꯭ꯔꯥꯊꯅꯥ ꯂꯥꯛꯄꯒꯤ ꯃꯑꯣꯡ ꯑꯗꯨ ꯎꯔꯨꯕ ꯃꯇꯝꯗ ꯃꯍꯥꯛꯁꯨ ꯌꯥꯝꯅ ꯍꯔꯥꯎꯗꯨꯅ ꯄ꯭ꯔꯥꯊꯅꯥꯕꯨ ꯐꯖꯅ ꯇ꯭ꯔꯤꯠ ꯇꯧꯔꯝꯃꯤ ꯃꯗꯨ ꯑꯗꯨꯗ ꯗꯤꯛꯁꯥꯅ ꯍꯥꯏꯔꯛꯂꯤꯕꯁꯤꯅ ꯃꯍꯥꯛ ꯑꯁꯤ ꯃꯤꯔꯥꯅꯤ ꯅꯪꯒꯤ ꯃꯔꯝꯗ ꯂꯣꯏꯅ ꯈꯪꯕꯅꯤ ꯍꯥꯏꯗꯨꯅ ꯍꯥꯏꯔꯛꯈꯤ ꯃꯗꯨ ꯃꯤꯔꯥꯅ ꯅꯪꯒꯤ ꯃꯦꯀꯞ ꯑꯁꯤꯕꯨ ꯀꯌꯥꯝ ꯋꯥꯠꯂꯤꯕꯅꯣ ꯑꯩꯕꯨ ꯃꯥꯟꯗꯣꯛꯇꯨꯅ ꯆꯪꯉꯒ ꯐꯝꯃꯨꯕꯅ ꯐꯗꯣꯏꯔꯥ ꯍꯥꯏꯗꯨꯅ ꯍꯥꯏꯔꯛꯈꯤ ꯇꯟꯖꯥꯗꯨꯅ ꯃꯈꯣꯏ ꯑꯅꯤꯃꯛ ꯆꯞ ꯃꯥꯟꯅꯗꯨꯅ ꯅꯪ ꯁꯤꯖꯅꯤ ꯍꯥꯏꯗꯨꯅ ꯍꯥꯏꯔꯛꯈꯤ ꯅꯈꯣꯏ ꯑꯅꯤꯁꯤꯅ ꯆꯞ ꯃꯥꯟꯅꯅꯒ ꯍꯥꯏꯔꯛꯂꯤꯕꯁꯤꯅ ꯀꯃꯥꯏꯅ ꯇꯧꯔꯤꯕꯅꯣ ꯍꯥꯏꯗꯨꯅ ꯃꯤꯔꯥꯁꯨ ꯃꯐꯝ ꯑꯗꯨꯗꯒꯤ ꯊꯣꯛꯄ ꯍꯧꯔꯛꯈꯤ ꯃꯗꯨꯒꯤꯗꯤ ꯗꯤꯛꯁꯥꯅ ꯄ꯭ꯔꯥꯊꯅꯥꯗ ꯍꯥꯏꯔꯛꯂꯤꯕꯁꯤ ꯅꯪꯅ ꯑꯩꯒꯤ ꯂꯨꯍꯣꯡꯕ ꯌꯥꯎꯕ ꯂꯥꯛꯄꯁꯤ ꯑꯩ ꯌꯥꯝꯅ ꯅꯨꯡꯉꯥꯏ ꯃꯗꯨꯗ ꯄ꯭ꯔꯥꯊꯅꯥꯅ ꯑꯃꯨꯛ ꯍꯥꯏꯔꯛꯂꯤꯕꯁꯤꯅ ꯑꯩ ꯅꯈꯣꯏꯅꯤ ꯂꯨꯍꯣꯡꯕꯒꯤ ꯋꯥꯐꯝ ꯑꯁꯤ ꯇꯥꯔꯨꯕ ꯃꯇꯝꯗ ꯌꯥꯝꯅ ꯅꯨꯡꯉꯥꯏ ꯃꯔꯝꯗꯤ
ꯔꯥꯒꯞꯅ ꯂꯨꯍꯣꯡꯉꯦ ꯍꯥꯏꯕ ꯄꯥꯎ ꯑꯁꯤ ꯇꯥꯔꯨꯕ ꯃꯇꯝꯗ ꯑꯩꯁꯨ ꯁꯥꯟꯇꯤ ꯈꯔ ꯐꯪꯕ ꯍꯥꯏꯕꯗꯨ ꯑꯣꯏꯔꯦ ꯃꯗꯨꯗ ꯗꯤꯛꯁꯥꯅ ꯑꯃꯨꯛ ꯅꯪ ꯂꯩꯕꯒꯤ ꯃꯁꯤ ꯊꯣꯛꯂꯤꯕꯅꯤ ꯑꯗꯣ ꯐꯔꯦ ꯑꯩ ꯅꯉꯣꯟꯗꯁꯨ ꯊꯥꯒꯠꯆꯔꯤ ꯍꯥꯏꯗꯨꯅ ꯐꯣꯡꯗꯣꯛꯀꯦ ꯇꯧꯔꯝꯕꯅꯤ ꯃꯗꯨ ꯑꯁꯨꯝꯅ ꯔꯥꯒꯞ ꯑꯃꯁꯨꯡ ꯗꯤꯛꯁꯥ ꯃꯈꯣꯏꯅꯤ ꯍꯣꯡꯈꯤ ꯑꯃꯁꯨꯡ ꯆꯦꯗꯁꯨ ꯁꯥꯏꯟ ꯇꯧꯅꯔꯝꯃꯤ ꯃꯗꯨꯒꯤ ꯂꯨꯍꯣꯡꯕ ꯂꯣꯏꯔꯕ ꯃꯇꯨꯡꯗ ꯔꯥꯒꯞꯀꯤ ꯀꯥꯗ ꯄ꯭ꯔꯥꯊꯅꯥꯅ ꯗꯤꯛꯁꯥꯕꯨ ꯄꯨꯗꯨꯅ ꯂꯥꯛꯈꯤ ꯅꯈꯣꯏꯅꯤꯒꯤ ꯁꯨꯍꯔ ꯑꯁꯤꯕꯨ ꯉꯁꯤꯅ ꯑꯍꯥꯟꯕꯔ ꯍꯥꯏꯗꯨꯅ ꯍꯪꯉꯝꯃꯤ ꯃꯗꯨ ꯃꯤꯔꯥꯅ ꯀꯗꯥꯏꯗꯒꯤ ꯉꯁꯤꯅ ꯑꯍꯥꯟꯕꯅꯣꯗ 34ꯔꯛ 35ꯔꯛ ꯁꯨꯔꯝꯃꯅꯤ ꯍꯥꯏꯗꯨꯅ ꯐꯥꯒꯤ ꯇꯧꯔꯝꯃꯤ ꯃꯗꯨ ꯑꯁꯨꯝꯅ ꯃꯈꯣꯏꯁꯨ ꯁꯨꯍꯔ ꯑꯗꯨ ꯄꯥꯡꯊꯣꯛꯂꯝꯃꯤ ꯂꯨꯍꯣꯡꯂꯕ ꯃꯇꯨꯡꯗ ꯃꯈꯣꯏꯅꯤ ꯌꯥꯝ ꯅꯨꯡꯉꯥꯏ ꯌꯥꯏꯐꯅ ꯂꯩꯃꯤꯟꯅꯔꯛꯈꯤ ꯃꯗꯨꯗꯒꯤꯗꯤ ꯃꯈꯣꯏꯁꯨ ꯍꯔꯥꯎ ꯇꯌꯥꯝꯅ ꯑꯁꯨꯝ ꯃꯈꯣꯏꯒꯤ ꯄꯨꯟꯁꯤ ꯈꯣꯡꯆꯠ ꯑꯁꯤ ꯆꯠꯂꯛꯈꯤ ꯍꯥꯟꯅ ꯄꯥꯈꯪ ꯑꯣꯏꯔꯤꯉꯩ ꯃꯇꯝꯗ ꯔꯥꯒꯞ ꯕꯥꯏꯛ ꯊꯧꯗꯨꯅ ꯂꯥꯛꯈꯤꯕꯅꯤ ꯑꯗꯣ ꯍꯧꯖꯤꯛꯇꯤ ꯅꯨꯄꯤ ꯊꯤꯔꯕꯅꯤꯅ ꯒꯥꯔꯤ ꯆꯀꯥ ꯃꯔꯤ ꯄꯥꯝꯕꯤ ꯂꯩꯗꯕ ꯌꯥꯗꯕꯗꯒꯤ ꯀꯥꯔ ꯑꯃ ꯂꯩꯈꯤ ꯃꯗꯨ ꯑꯗꯨ ꯎꯔꯨꯕ ꯃꯇꯝꯗ ꯁꯣꯝ ꯅꯥꯀꯟꯗ ꯗꯤꯛꯁꯥꯁꯨ ꯌꯥꯝꯅ ꯍꯔꯥꯎꯖꯕ ꯍꯥꯏꯕꯗꯨ ꯑꯣꯏꯔꯝꯃꯤ ꯃꯅꯦꯝꯒ ꯃꯃꯧꯒꯁꯨ ꯌꯥꯝꯅ ꯅꯨꯡꯁꯤꯅꯔꯝꯃꯤ ꯃꯅꯦꯝꯅ ꯅꯣꯡꯃꯗꯤ ꯍꯞꯇꯥ ꯑꯃꯗ ꯑꯩꯁꯨ ꯆꯥꯛ ꯊꯣꯡꯕ ꯌꯥꯏꯗꯅ ꯍꯥꯏꯗꯨꯅ ꯆꯥꯛ ꯊꯣꯡꯂꯝꯃꯤ ꯃꯗꯨꯗ ꯗꯤꯛꯁꯥꯅ ꯅꯨꯡꯇꯤꯒꯤ ꯊꯣꯡꯉꯁꯨ ꯌꯥꯏ ꯍꯥꯏꯗꯨꯅ ꯐꯥꯒꯤ ꯇꯧꯔꯝꯃꯤ ꯌꯥꯝꯅ ꯅꯨꯡꯁꯤ ꯆꯥꯟꯅꯅ ꯂꯩꯕꯒꯤ ꯃꯑꯣꯡꯅꯤ ꯃꯗꯨꯒꯤ ꯃꯃꯥꯅ ꯅꯈꯣꯏꯕꯨ ꯑꯉꯥꯡ ꯌꯥꯎꯕꯒꯤ ꯄ꯭ꯂꯥꯟꯒ ꯂꯩꯕ꯭ꯔꯥ ꯍꯥꯏꯗꯨꯅ ꯍꯪꯉꯛꯄ ꯃꯇꯝꯗ ꯍꯧꯖꯤꯛ ꯐꯥꯎꯒꯤꯗꯤ ꯂꯩꯇꯦꯗ ꯍꯥꯏꯗꯨꯅ ꯗꯤꯛꯁꯥꯅ ꯈꯨꯝꯖꯔꯝꯃꯤ ꯃꯇꯧꯕꯗꯨꯗ ꯃꯃꯥ ꯑꯗꯨꯗꯤ ꯅꯤꯡꯍꯟꯅꯕ ꯍꯥꯏꯕꯗꯨ ꯑꯣꯏꯔꯝꯃꯤ ꯃꯗꯨꯒꯤꯗꯤ ꯃꯈꯣꯏꯒꯤ ꯂꯥꯏꯐ ꯑꯁꯤ ꯑꯁꯨꯝ ꯆꯠꯊꯗꯨꯅ ꯂꯥꯛꯂꯝꯃꯤ ꯅꯣꯡꯃꯗꯤ ꯗꯤꯛꯁꯥꯁꯨ ꯃꯍꯥꯛꯀꯤ ꯊꯕꯛꯅꯤ ꯍꯥꯏꯗꯨꯅ ꯃꯍꯥꯛꯀꯤ ꯄꯣꯠꯌꯣꯝ ꯁꯣꯌꯣꯝꯁꯤꯡ ꯑꯗꯨ ꯌꯣꯝꯁꯤꯜꯂꯗꯨꯅ ꯃꯍꯥꯛꯁꯨ ꯐꯣꯇꯣ ꯀꯥꯞꯇꯣꯔꯤꯕꯅꯤ ꯍꯥꯏꯗꯨꯅ ꯖꯪꯒꯜ ꯑꯃꯗ ꯆꯠꯅꯕꯒꯤꯗꯃꯛꯇ ꯁꯦꯝ ꯁꯥꯗꯨꯅ ꯂꯩꯔꯝꯂꯤ ꯃꯗꯨꯒꯤꯗꯤ ꯅꯨꯃꯤꯠ ꯀꯌꯥꯅꯤ ꯆꯠꯇꯣꯏꯅꯣ ꯍꯥꯏꯗꯨꯅ ꯔꯥꯒꯞꯅ ꯍꯪꯉꯛꯄ ꯃꯇꯝꯗ ꯅꯨꯃꯤꯠ 14ꯅꯤ 15ꯅꯤꯗꯤ ꯆꯠꯂꯅꯤ ꯍꯥꯏꯗꯨꯅ ꯍꯥꯏꯔꯛꯈꯤ ꯀꯔꯤꯕ 10ꯅꯤ 15ꯅꯤꯕ ꯑꯗꯨꯗꯤ ꯀꯃꯥꯏꯅ ꯇꯧꯕ ꯍꯥꯏꯗꯨꯅ ꯍꯥꯏꯔꯛꯄ ꯃꯇꯝꯗ ꯀꯩꯝꯇ ꯈꯪꯒꯅꯨ ꯃꯤ ꯅꯨꯃꯤꯠ 10ꯅꯤꯃꯨꯛꯇꯅꯤ ꯑꯗꯣ ꯍꯧꯖꯤꯛꯇꯤ ꯅꯪꯁꯨ ꯅꯤꯡꯊꯤꯖꯅ ꯇꯨꯝꯕ ꯌꯥꯖꯔꯅꯤꯅ ꯆꯠꯇꯕ ꯌꯥꯗꯕ꯭ꯔꯥ ꯍꯥꯏꯗꯨꯅ ꯔꯥꯒꯞꯅ ꯍꯪꯉꯛꯄ ꯃꯇꯝꯗ ꯌꯥꯗ ꯇꯧꯔꯤꯅꯤ ꯍꯥꯏꯗꯨꯅ ꯁꯣꯝ ꯅꯥꯀꯟꯗ ꯗꯤꯛꯁꯥꯅ ꯈꯨꯝꯖꯔꯝꯃꯤ ꯃꯇꯧ ꯑꯁꯨꯝꯅ ꯃꯈꯣꯏꯅꯤ ꯕꯤꯗꯥꯏ ꯂꯧꯅꯔꯗꯨꯅ ꯁꯣꯝ ꯅꯥꯀꯟꯗ ꯗꯤꯛꯁꯥꯁꯨ ꯆꯠꯈꯤ ꯃꯗꯨꯒꯤꯗꯤ ꯔꯥꯒꯞꯅ ꯃꯍꯥꯛꯀꯤ ꯅꯨꯄꯤ ꯑꯁꯤꯕꯨ ꯑꯃꯨ ꯍꯥꯏꯗꯨꯅ ꯀꯧꯖꯩ ꯃꯍꯥꯛꯅ ꯑꯃꯨ ꯍꯥꯏꯕꯗꯤ ꯗꯤꯛꯁꯥꯗ ꯐꯣꯟ ꯇꯧꯅꯕ ꯐꯅꯌꯥꯝ ꯍꯣꯠꯅꯕ ꯇꯥꯔꯒꯁꯨ ꯐꯣꯟ ꯑꯗꯨ ꯑꯝꯇ ꯐꯪꯈꯤꯗꯦ ꯃꯗꯨꯒꯤꯗꯤ ꯔꯥꯒꯞꯅ ꯍꯥꯏꯔꯛꯂꯤꯕꯁꯤ ꯂꯥꯞꯊꯣꯛꯅꯕꯁꯤ ꯃꯇꯝ ꯈꯔ ꯈꯛꯇꯒꯤ ꯑꯣꯏꯕ ꯇꯥꯔꯒꯗꯤ ꯃꯔꯤꯁꯤ ꯍꯦꯟꯅ ꯆꯦꯠꯁꯤꯟꯅꯩ ꯍꯥꯏꯕꯅꯤ ꯑꯗꯨꯕꯨ ꯑꯁꯨꯝ ꯁꯥꯡꯗꯣꯔꯛꯄ ꯇꯥꯔꯒꯗꯤ ꯑꯩꯈꯣꯏꯒꯤ ꯍꯛꯆꯥꯡꯗ ꯀꯔꯤꯒꯨꯝꯕ ꯑꯃ ꯐꯥꯎꯔꯛꯏ ꯑꯩꯈꯣꯏꯒꯤ ꯀꯣꯛꯅꯗꯤ ꯑꯩꯈꯣꯏꯗ ꯍꯥꯏꯔꯤꯕꯁꯤ ꯃꯍꯥꯛ ꯑꯁꯤ ꯊꯕꯛ ꯆꯠꯂꯤ ꯍꯥꯏꯗꯨꯅ ꯈꯟꯖꯔꯤꯕꯅꯤ ꯑꯗꯨꯕꯨ ꯊꯃꯣꯏꯅꯗꯤ ꯃꯗꯨꯕꯨ ꯌꯥꯕ ꯀꯧꯕ ꯂꯩꯇꯦ ꯃꯍꯥꯛꯅ ꯗꯤꯛꯁꯥꯗ ꯃꯦꯁꯦꯖ ꯍꯦꯛ ꯊꯥꯖꯩ ꯑꯗꯨꯒ ꯅꯪ ꯂꯩꯇꯕ ꯃꯇꯝ ꯑꯁꯤꯗ ꯑꯩ ꯌꯨꯝꯗ ꯂꯩꯐꯝ ꯆꯥꯐꯝ ꯈꯪꯗ꯭ꯔꯦ ꯍꯥꯏꯗꯨꯅ ꯃꯍꯥꯛꯅ ꯃꯦꯁꯦꯖ ꯑꯁꯤ ꯍꯦꯛ ꯊꯥꯖꯔꯝꯃꯤ ꯑꯗꯨꯕꯨ ꯁꯣꯝ ꯅꯥꯀꯟꯗ ꯗꯤꯛꯁꯥꯅꯗꯤ ꯃꯍꯥꯛꯀꯤ ꯃꯦꯁꯦꯖ ꯑꯗꯨ ꯐꯪꯗꯕꯅꯤꯅ ꯔꯤꯄ꯭ꯂꯥꯏ ꯑꯃꯇ ꯄꯤꯔꯛꯈꯤꯗꯦ ꯃꯍꯥꯛꯅ ꯍꯟꯖꯤꯟ ꯍꯟꯖꯤꯟꯅ ꯚꯣꯏꯁ ꯃꯦꯜ ꯊꯥꯖꯩ ꯑꯗꯨꯕꯨ ꯔꯤꯄ꯭ꯂꯥꯏ ꯑꯃꯇ ꯂꯥꯛꯈꯤꯗꯦ ꯃꯗꯨꯒꯤꯗꯤ ꯅꯣꯡꯃꯗꯤ ꯁꯣꯝ ꯅꯥꯀꯟꯗ ꯔꯥꯒꯞꯁꯨ ꯇꯨꯝꯗꯨꯅ ꯂꯩꯔꯤꯉꯩ ꯃꯇꯝ ꯑꯗꯨꯗ ꯃꯄꯥꯅ ꯐꯣꯟ ꯇꯧꯔꯛꯏ ꯑꯃꯁꯨꯡ ꯃꯍꯥꯛꯄꯨ ꯍꯣꯁꯄꯤꯇꯥꯜꯗ ꯀꯧꯈꯤ ꯔꯥꯒꯞꯁꯨ ꯍꯥꯊꯨ ꯍꯣꯁꯄꯤꯇꯥꯜꯗ ꯃꯄꯥꯒꯤ ꯃꯅꯥꯛꯇ ꯂꯥꯛꯏ ꯑꯗꯨꯒ ꯃꯄꯥꯗ ꯀꯩꯗꯧꯔꯦ ꯍꯥꯏꯗꯨꯅ ꯍꯪꯉꯛꯄ ꯃꯇꯝꯗ ꯃꯄꯥꯅ ꯍꯥꯏꯔꯛꯂꯤꯕꯁꯤ ꯅꯪꯒꯤ ꯅꯃꯥꯁꯤ ꯃꯅꯨꯡꯗ ꯗꯣꯛꯇꯔꯅ ꯂꯩꯇ꯭ꯔꯦ ꯍꯥꯏꯔꯤꯁꯤꯕꯨ ꯀꯃꯥꯏꯅ ꯇꯧꯔꯤꯕꯅꯣ ꯑꯩꯁꯨ ꯒ꯭ꯌꯥꯟ ꯇꯥꯗ꯭ꯔꯦ ꯍꯥꯏꯗꯨꯅ ꯍꯥꯏꯔꯛꯈꯤ ꯃꯗꯨꯒꯤ ꯔꯥꯒꯞꯁꯨ ꯄꯥꯈꯠꯂꯗꯨꯅ ꯃꯃꯥꯒꯤ ꯃꯅꯥꯛꯇ ꯆꯪꯉꯛꯏ ꯑꯃꯁꯨꯡ ꯃꯃꯥ ꯁꯤꯗꯨꯅ ꯂꯩꯔꯝꯕꯒꯤ ꯃꯑꯣꯡ ꯑꯗꯨ ꯎꯕ ꯐꯪꯈꯤ ꯃꯍꯥꯛꯅ ꯃꯍꯥꯛꯀꯤ ꯃꯃꯥ ꯑꯗꯨꯕꯨ ꯍꯟꯖꯤꯟ ꯍꯟꯖꯤꯟꯅ ꯀꯧꯖꯩ ꯑꯗꯨꯕꯨ ꯃꯃꯥ ꯑꯗꯨꯗꯤ ꯈꯨꯝꯂꯛꯈꯤꯗ꯭ꯔꯦ ꯃꯗꯨꯒꯤꯗꯤ ꯃꯃꯥꯒꯤ ꯑꯔꯣꯏꯕ ꯃꯊꯧ ꯃꯉꯝ ꯄꯥꯡꯊꯣꯛꯄ ꯅꯨꯃꯤꯠ ꯑꯗꯨꯗ ꯃꯐꯝ ꯑꯗꯨꯗ ꯗꯤꯛꯁꯥ ꯂꯥꯛꯈꯤꯗꯦ ꯗꯤꯛꯁꯥꯕꯨ ꯃꯈꯣꯏꯅ ꯉꯥꯏꯖꯔꯝꯃꯤ ꯑꯗꯨꯕꯨ ꯗꯤꯛꯁꯥ ꯄꯥꯎ ꯐꯥꯎꯅꯕ ꯉꯝꯗꯕꯗꯒꯤ ꯃꯍꯥꯛ ꯃꯐꯝ ꯑꯗꯨꯗ ꯂꯥꯛꯈꯤꯗꯦ ꯃꯃꯥꯒꯤ ꯑꯔꯣꯏꯕ ꯃꯊꯧ ꯃꯉꯝ ꯑꯗꯨ ꯄꯥꯡꯊꯣꯛꯇꯕꯗꯤ ꯌꯥꯗ꯭ꯔꯕꯅꯤꯅ ꯗꯤꯛꯁꯥ ꯌꯥꯎꯗ꯭ꯔꯕꯁꯨ ꯄꯥꯡꯊꯣꯛꯂꯝꯃꯤ ꯃꯗꯨꯗꯒꯤꯗꯤ ꯅꯨꯃꯤꯠ ꯑꯁꯤ ꯑꯁꯨꯝ ꯍꯧꯈꯤ ꯁꯣꯝ ꯅꯥꯀꯟꯗ ꯃꯃꯥꯟꯅꯕ ꯑꯗꯨꯒ ꯃꯃꯥꯟꯅꯕꯤꯒꯁꯨ ꯔꯥꯒꯞꯅ ꯃꯊꯟꯗ ꯂꯩꯕꯒꯤ ꯃꯑꯣꯡ ꯑꯗꯨ ꯎꯔꯨꯕ ꯃꯇꯝꯗ ꯅꯨꯡꯉꯥꯏꯇ꯭ꯔꯗꯨꯅ ꯗꯤꯛꯁꯥ ꯂꯥꯛꯇ꯭ꯔꯤ ꯐꯥꯎꯗꯤ ꯑꯩꯈꯣꯏꯁꯨ ꯂꯩꯒꯦ ꯍꯥꯏꯗꯨꯅ ꯃꯍꯥꯛꯀꯤ ꯏꯃꯨꯡ ꯃꯅꯨꯡꯒꯤ ꯊꯕꯛꯁꯤꯡ ꯑꯗꯨꯗ ꯃꯇꯦꯡ ꯄꯥꯡꯂꯝꯃꯤ ꯅꯣꯡꯃꯗꯤ ꯗꯤꯛꯁꯥ ꯂꯥꯛꯈꯤ ꯗꯤꯛꯁꯥꯁꯨ ꯊꯣꯡ ꯍꯥꯡꯗꯣꯛꯂꯨꯕ ꯃꯇꯝꯗ ꯃꯄꯤ ꯑꯣꯔꯣ ꯇꯥꯗꯨꯅ ꯃꯍꯥꯛ ꯔꯥꯒꯞꯀꯤ ꯃꯅꯥꯛꯇ ꯂꯥꯛꯈꯤ ꯑꯩ ꯈꯪꯍꯧꯗ꯭ꯔꯦ ꯍꯥꯏꯗꯨꯅ ꯃꯍꯥꯛꯁꯨ ꯀꯞꯆꯔꯛꯈꯤ ꯑꯃꯁꯨꯡ ꯃꯍꯥꯛꯀꯤ ꯅꯤꯡꯉꯝꯗꯕ ꯃꯇꯧ ꯑꯗꯨ ꯎꯔꯨꯕ ꯃꯇꯝꯗ ꯔꯥꯒꯞꯁꯨ ꯃꯍꯥꯛ ꯃꯄꯤ ꯑꯣꯔꯣ ꯇꯥꯗꯨꯅ ꯀꯞꯆꯗꯨꯅ ꯂꯩꯔꯝꯃꯤ ꯃꯄꯥꯗꯨꯁꯨ ꯍꯧꯖꯤꯛ ꯃꯈꯣꯏꯒꯤ ꯄꯨꯟꯅ ꯂꯩꯃꯤꯟꯅꯔꯦ ꯃꯃꯥ ꯂꯩꯈꯤꯗ꯭ꯔꯕ ꯃꯇꯨꯡꯗ ꯃꯄꯥꯁꯦ ꯋꯥꯈꯜ ꯌꯥꯝꯅ ꯅꯨꯡꯉꯥꯏꯇꯕ ꯑꯣꯏꯕꯅ ꯃꯈꯣꯏꯒꯤ ꯏꯃꯨꯡ ꯑꯗꯨꯗ ꯃꯍꯥꯛꯁꯨ ꯊꯕꯛ ꯏꯪꯈꯥꯡ ꯈꯔꯗꯤ ꯑꯗꯨꯃꯛ ꯇꯧꯏ ꯂꯩ ꯊꯥꯕ ꯈꯣꯠꯄꯒꯤ ꯊꯕꯛ ꯑꯁꯤ ꯑꯗꯨꯃꯛ ꯇꯧꯔꯝꯃꯤ ꯁꯣꯝ ꯅꯥꯀꯟꯗ ꯗꯤꯛꯁꯥꯅꯁꯨ ꯃꯄꯥꯅ ꯇꯧꯔꯤꯕ ꯊꯕꯛ ꯑꯗꯨꯗ ꯑꯗꯨꯃꯛ ꯃꯇꯦꯡ ꯄꯥꯡꯂꯝꯃꯤ ꯃꯗꯨꯒꯤꯗꯤ ꯔꯥꯒꯞꯅ ꯍꯥꯏꯔꯛꯂꯤꯕꯁꯤꯅ ꯑꯩꯗꯤ ꯏꯃꯥꯒ ꯂꯣꯏꯅꯅ ꯐꯣꯇꯣ ꯐꯥꯎꯕ ꯀꯥꯞꯍꯧꯗ꯭ꯔꯦ ꯍꯥꯏꯗꯨꯅ ꯃꯍꯥꯛ ꯅꯤꯡꯉꯝꯗꯕ ꯍꯥꯏꯕꯗꯨ ꯑꯣꯏꯔꯝꯃꯤ ꯃꯗꯨꯒꯤꯗꯤ ꯃꯈꯣꯏꯗꯒꯤ ꯑꯦꯅꯤꯚꯔꯁꯔꯤ ꯅꯨꯃꯤꯠ ꯑꯗꯨ ꯂꯥꯛꯈꯤ ꯑꯦꯅꯤꯚꯔꯁꯔꯤ ꯅꯨꯃꯤꯠ ꯑꯗꯨꯗ ꯔꯥꯒꯞꯅ ꯍꯥꯏꯔꯛꯂꯤꯕꯁꯤ ꯈꯨꯌꯧꯅꯕ ꯑꯣꯏꯕꯅ ꯑꯩ ꯅꯤꯡꯊꯤꯖꯅ ꯄꯥꯡꯊꯣꯛꯄꯁꯨ ꯉꯝꯗ꯭ꯔꯦ ꯃꯔꯝ ꯑꯗꯨꯅ ꯉꯥꯛꯄꯤꯌꯨ ꯍꯥꯏꯗꯨꯅ ꯍꯥꯏꯔꯛꯈꯤ ꯃꯗꯨꯅ ꯗꯤꯛꯁꯥꯅꯁꯨ ꯀꯩꯁꯨ ꯀꯥꯏꯗꯦ ꯍꯥꯏꯗꯨꯅ ꯃꯈꯣꯏꯅꯤ ꯀꯦꯛ ꯆꯥꯃꯤꯟꯅꯗꯨꯅ ꯑꯦꯅꯤꯚꯔꯁꯔꯤ ꯄꯥꯡꯊꯣꯛꯂꯝꯃꯤ ꯃꯗꯨꯒꯤ ꯃꯇꯧ ꯑꯁꯨꯝꯅ ꯃꯈꯣꯏꯅꯤ ꯅꯨꯃꯤꯠ ꯑꯁꯤ ꯑꯁꯨꯝ ꯍꯧꯈꯤ ꯃꯗꯨꯒꯤ ꯅꯣꯡꯃꯗꯤ ꯔꯥꯒꯞꯀꯤ ꯑꯣꯐꯤꯁꯅ ꯃꯉꯣꯟꯗ ꯄ꯭ꯔꯣꯖꯦꯛ ꯑꯃ ꯄꯤꯔꯝꯃꯤ ꯑꯗꯨꯒ ꯃꯁꯤꯒꯤ ꯄ꯭ꯔꯣꯖꯦꯛ ꯑꯁꯤ ꯖꯔꯃꯟꯗ ꯆꯠꯇꯨꯅ ꯇꯧꯒꯗꯕꯅꯤ ꯑꯗꯨꯒ ꯃꯁꯤꯒꯤ ꯄ꯭ꯔꯣꯖꯦꯛ ꯑꯁꯤ ꯐꯪꯕ ꯇꯥꯔꯒꯗꯤ ꯃꯍꯥꯛ ꯌꯥꯝꯅ ꯁꯛꯁꯦꯁꯐꯨꯜ ꯑꯣꯏꯕ ꯃꯤꯁꯛ ꯑꯃꯁꯨ ꯑꯣꯏꯗꯣꯔꯤꯕꯅꯤ ꯑꯗꯨꯕꯨ ꯔꯥꯒꯞꯅ ꯈꯟꯖꯔꯤꯕꯁꯤꯅ ꯗꯤꯛꯁꯥ ꯃꯈꯣꯏꯅꯤꯒꯤ ꯃꯔꯤꯁꯤꯅ ꯍꯦꯟꯅ ꯃꯔꯨ ꯑꯣꯏ ꯍꯥꯏꯗꯨꯅ ꯈꯟꯖꯔꯝꯃꯤ ꯃꯍꯥꯛ ꯗꯤꯛꯁꯥꯕꯨ ꯊꯥꯗꯣꯛꯇꯨꯅ ꯆꯠꯅꯤꯡꯂꯝꯗꯦ ꯃꯔꯝ ꯑꯗꯨꯅ ꯃꯍꯥꯛꯅ ꯄ꯭ꯔꯣꯖꯦꯛ ꯑꯗꯨꯕꯨ ꯔꯤꯖꯦꯛ ꯇꯧꯔꯝꯃꯤ ꯃꯁꯤꯒꯤ ꯋꯥꯐꯝ ꯑꯁꯤ ꯀꯔꯤꯒꯨꯝꯕ ꯗꯤꯛꯁꯥꯅ ꯈꯪꯕ ꯇꯥꯔꯒꯗꯤ ꯃꯍꯥꯛꯅ ꯃꯇꯧ ꯀꯔꯝꯅ ꯔꯤꯌꯦꯛ ꯇꯧꯒꯅꯤ ꯍꯥꯏꯕ ꯋꯥꯐꯝ ꯑꯁꯤ ꯁꯣꯝ ꯅꯥꯀꯟꯗ
Ragapsu Kaladuna, Matasadun Limli, Madigi, Diksha Makwani, Cafe Dalami, Amazon Mapomaduda, Makwai, Takchadun Limli, Madigi Amuna Mongona, Kista Wadanarki, Karigino Haduna Hampomatamda, Ktota Wadana Pomatamda, Riksangi Makudato in Kistarmi, Madura Kaino Mohiduna, Mauna, Diksha Hampomatamda, Mauna email Molami, Other Targlib email say, National Geography Channel Lagini, Other Mapomadra Mahapo, Tabakona with the Bantakori. Tolobasi $31,400.05 Tamanga Kutingi Panduribina Dunaraki, Asuk Chobo opportunity Mala Matam da Somakanda, Diksha de Madu, Tadong de, Mahaki Manglanadu, Hodi Tumba Jamanaki, Somakanda, Ragapti Mahang Germany Chapi Wapomasi, Diksha Wapom Taru Matam da Mao Pontokide, Madu Matam da Somakanda, Ragapti and Harov Jeremy. Tabagasi Africa the Pangivani, Aduga Aiki dream job near Dunaraki. Nangsu Mamang Matamdagi, Masinangi dream job ni Hydra, Hajazan Lakibani, Maduragi Somakanda Dikshan Harali Basna. I saw Jungle Latuna, Sukum Batabakshang as it already was Machi Panga with the Mutani. Sigi Chikita was so Anira Yakrupani Hydra had a key. Madura Ragapso Maki, Ferrepada support of Virami. Madidi Domodi, Ragam the Pandra, the Ringim Matamadra Pamada, Dikshan Latuna Harali. Madam Karagi Matangang, Agisakasiso, Kawi and Hydra had a key. Kaurida, kada we call tribunal Ragabna, Diksha with him Jeremy. Madagadi, Ragabum Dixta say, Lapton Naturi Kaladuna, Ragabso Wakano and Lenigi Matamada, Mapomatada, Disha Latuna Haragrivacy. Ragab, I know what Tado to the second heavy Wakalasi, Kalubamatam the Yam Noite. Adabo, Masiki Tabagasi, Aina Angang and the Kansa to the Laki Bataboni. Tabagasi Pangli Kalubamatam the Ai, Naksuma Livani, Adogo Masiki Tabagasi, Agita Mutadi Yam Maruboy. Dugaisu, no item was a power at the Nari, Madura Ragamna, Karagino no item of power heribity. I know Dangi the Pini Haituna, Lairagasu, Nanga, Matam Kamarum, Leminaduna, Nangi, Sabato Sungam Laroi, Masi Wakalona se Kalubomatam Dani, I know no white to say. Aduga I know Wakal no Itana, Mapam Madratuna Matokuran with Pagdapuni, Satpagi Matam Sonaxalali, Aduga I carry the Godam no have Siso Kamangamtre. I know a Pomadraki Pataragadi, Nanga go Warisanabasi, Chahi Mari Mangapawa. Sanabasu Yaroi, Unabasu Yaroi, Masikalu Madam Dai Wakaliam no white. Adukandang Yumda, Ayung I don't lay holy habo, Kalunasi Kaladuna in a Mapomadada, Tavakamina Tokani. Masi Wapamasa in one of Matokaram Nagyanta and Ribino FC. I show Gianta, they had a key, Wapamadu Madam da, Ragam Nara Divasana, Pare Pare, Nana have sing and Oiki and Rainatare, Mother Ragam Nare, Hoy I saw Aduna Power Bini, Mother Dikshan had a Divasana, Hoy Nana Aduna Power Bini, I want to lay a problem. Maduri Dikshan had a Divasana. I go in the Mohan and Maraboy and the Resira had a key. Wapum the Tarabomatam the Somnakanda Ragapti, Karinumang and Langlis who had a gan touch the vibe the Wiki. Lohondra Lerabani, Aduga Amuhan and Marupsana Siri, Sikamito Ripanosni. Maduri Mahan and Diksha the Yingi, Mother Dikshan had a Divasana. I never see Haribasi, Nambushi be the Montani. Kanagumanupam and Ibu, Asugam Nushibiri, Aduganumit Kudingi, Nang of Wakan no white and living mong at the Ipam the Bagini. Mazida Natana Aquini, Hakshangi Marisu Tarkaroi. Maramadura Aquaki Marakta, Boning Soleroi, Maramadura Aquaki Ponsi, Norokachamana by the Orani, Maramadura Aquini, Amuhana Marupsanarsi, Ragab Somakanda, Mamitik Mapita Jaraki, Adabuma, Disha put him Jeremy, Madiki Ragam Narak Libasana, Mana Masi Wapamasi Harapumatam the ID, Yamanga Pahab the Wari, Aduga Mana Relibasi, Chanava Yava Mondani. I get a moina de, Mana Haripapamadu Yadi. I win a gay, Wakaluna Sisu Tongali, and a day. Life Pasina, I get career to gain a Maruway, I don't know Kali, I do mark you in a day. Mark na, career sin a Maruway, I don't know Kanjay. So Nakanda Ragapsu Matayan Sarami, Amazon Diksha so Matayan was how I have the wiki. Madugidi, Diksha Amazon, Ragab Makwinika to win to Lakumatamda, Ragab the Dikshana Ragdevasana. Ragab, not you want a sounding bra. Madura Ragam Nari. So we wanted Tita, none Hariba Wado Chumbudi Chumba. Adubu I get a moist in a day, none Hariba Wado, Ganta Matam the Matam Karati Changani. Mudagi Dikshan had a Basana Matangi Matungina, Luina Pazartanida, I don't have a key, Madura Rakapso, Young as he had a mouse, comes up in a trap like day. Mudagi, Somakana, presenti Edulale, presenti Matamada, Rakabam Song Diksha, Makoi Ukilo Riva, Uncle to Malakalami, Madura Ukila Dunara Basana, Kainoraga. I did Nakoini say some Nasum, and wonder advice the wall of an Adro company, and the one of Quini Kainani Hisakomatono. Mudagi of the Naira Basana, Uncle. Aqui Masiki Matan the Kanabaya Bakanare, Aduga, Masimakoro Haduna A, Uncle Gimanatalamni, Mother Ukila the Night Libasana, Kainu Diksha, Ragapti Maha Pangalang Jeribani, Aduga, Masiwa Pomasi Nanga, come down Yarivano. Kadiguba, Wari Masamasu, Bataragadi, Masiki Matan say,
solve tꯧꯅꯔꯣ ꯑꯗꯨꯒ ꯅꯈꯣꯏꯅꯤ adjust ꯇꯧꯅꯕ ꯌꯥꯗꯕ꯭ꯔꯥ ꯅꯈꯣꯏꯅꯤ ꯍꯧꯖꯤꯛ ꯃꯇꯩ ꯃꯅꯥꯎ ꯍꯥꯏꯕꯗꯣ ꯑꯣꯏꯔꯕꯅꯤ ꯅꯨꯄꯥ ꯅꯨꯄꯤ ꯀꯣꯏꯅꯕꯒꯤ ꯇꯥꯏꯞꯇ ꯇꯧꯔꯤꯁꯤꯅ ꯀꯃꯥꯏ ꯇꯧꯔꯤꯕꯅꯣ ꯅꯈꯣꯏꯒꯤ ꯋꯥꯔꯤꯁꯦ ꯌꯥꯝꯅ ꯐꯖꯕ ꯋꯥꯠꯂꯤ ꯌꯦꯡꯉꯨ ꯑꯇꯩ ꯃꯥꯏ ꯅꯨꯄꯥꯁꯤꯡ ꯑꯗꯨꯅ ꯃꯥꯏ ꯅꯨꯄꯤꯁꯤꯡ ꯑꯗꯨꯗ ꯒꯜꯞꯇ ꯊꯥꯗꯅ ꯁꯥꯎꯔꯤꯗ ꯊꯥꯗꯅ ꯇꯧꯔꯤ ꯑꯗꯨꯒ ꯐꯣꯟꯁꯨ ꯑꯝꯇ ꯋꯥꯔꯤ ꯁꯥꯟꯅꯕ ꯅꯠꯇꯦ ꯆꯍꯤ ꯀꯌꯥ ꯃꯥꯒꯤ ꯅꯨꯄꯥꯁꯤꯡ ꯃꯥꯏ ꯅꯨꯄꯤꯁꯤꯡ ꯑꯗꯨ ꯄꯥꯎ ꯐꯥꯎꯅꯗꯅ ꯂꯩꯕ ꯌꯥꯎꯔꯤ ꯃꯈꯣꯏꯁꯨ ꯑꯦꯗꯖꯁꯠ ꯇꯧꯗꯨꯅ ꯍꯤꯡꯂꯤꯗꯅ ꯑꯗꯨꯒ ꯅꯈꯣꯏꯗꯤ ꯁꯣꯝꯅꯇꯒꯤ ꯆꯍꯤ 4 ꯈꯛꯇꯅꯤ ꯑꯗꯨꯒ ꯅꯈꯣꯏꯅꯤ ꯃꯁꯤꯒꯤ ꯃꯇꯥꯡ ꯑꯁꯤꯗ ꯑꯦꯗꯖꯁꯠ ꯇꯧꯕ ꯉꯝꯗ ꯇꯥꯔꯒꯗꯤ ꯀꯃꯥꯏ ꯇꯧꯅꯤ ꯃꯗꯨꯗ ꯔꯥꯘꯕꯅ ꯍꯥꯏꯔꯛꯂꯤꯕꯁꯤꯅ ꯑꯪꯀꯜ ꯆꯍꯤ 4 ꯍꯥꯏꯕꯁꯤ ꯌꯥꯝꯅ ꯁꯥꯡꯕ ꯃꯇꯝꯅꯤ ꯐꯔꯦ ꯅꯈꯣꯏꯅꯤꯅ ꯃꯗꯨ ꯇꯧꯔꯒꯦ ꯍꯥꯏꯗꯨꯅ ꯂꯦꯞꯂ ꯇꯥꯔꯒꯗꯤ ꯄ꯭ꯔꯣꯁꯦꯁ ꯍꯧꯔꯁꯤ ꯑꯗꯣ ꯃꯁꯤ ꯍꯧꯗ꯭ꯔꯤꯉꯩ ꯃꯇꯝꯗ ꯅꯈꯣꯏꯗ ꯑꯩ ꯋꯥꯔꯤ ꯑꯃ ꯂꯤꯒꯦ ꯌꯦꯡꯉꯨ ꯒꯧꯇꯝ ꯕꯨꯗꯙ ꯇꯥꯔꯕ ꯅꯠꯇ꯭ꯔꯥ ꯒꯧꯇꯝ ꯕꯨꯗꯙ ꯍꯥꯏꯔꯤꯕ ꯅꯨꯄꯥꯁꯤ ꯃꯍꯥꯛꯁꯨ ꯒ꯭ꯌꯥꯟ ꯊꯤꯔꯨꯗꯨꯅꯤ ꯍꯥꯏꯗꯨꯅ ꯃꯍꯥꯛꯀꯤ ꯅꯨꯄꯤꯕꯨ ꯊꯥꯗꯣꯛꯂꯝꯗꯨꯅ ꯆꯍꯤ 3 ꯑꯃꯨꯛ ꯃꯍꯥꯛ ꯌꯨꯝ ꯊꯥꯗꯣꯛꯇꯨꯅ ꯂꯩꯈꯤ ꯑꯗꯨꯒ ꯃꯍꯥꯛꯅ ꯍꯜꯂꯛꯄ ꯃꯇꯝ ꯑꯗꯨꯗ ꯃꯍꯥꯛꯀꯤ ꯅꯨꯄꯤꯅ ꯍꯪꯂꯤꯕꯁꯤꯅ ꯑꯩ ꯅꯉꯣꯟꯗꯒꯤ ꯋꯥꯍꯪ ꯑꯃꯇꯪ ꯍꯪꯕ ꯄꯥꯝꯃꯤ ꯃꯗꯨꯗꯤ ꯅꯪꯅ ꯑꯩꯕꯨ ꯊꯥꯗꯣꯛꯇꯨꯅ ꯅꯪ ꯒ꯭ꯌꯥꯟ ꯊꯤꯔꯨꯅꯤ ꯍꯥꯏꯗꯨꯅ ꯆꯠꯈꯤꯕꯅꯤ ꯑꯗꯣ ꯅꯪꯅ ꯊꯤꯔꯨꯔꯤꯕ ꯄꯣꯠ ꯑꯗꯨ ꯑꯩ ꯌꯥꯎꯅ ꯊꯤꯕꯗꯤ ꯌꯥꯗꯕ꯭ꯔꯥ ꯍꯥꯏꯗꯨꯅ ꯃꯍꯥꯛꯅ ꯍꯪꯈꯤ ꯃꯗꯨꯗ ꯕꯨꯙꯅ ꯃꯗꯨꯒꯤ ꯄꯥꯎꯈꯨꯝ ꯑꯗꯨ ꯄꯤꯕ ꯉꯝꯗꯅ ꯃꯍꯥꯛ ꯅꯣꯟꯊꯗꯨꯅ ꯂꯩꯔꯝꯃꯤ ꯃꯔꯝꯗꯤ ꯕꯨꯙꯁꯨ ꯈꯪꯉꯤ ꯃꯗꯨꯗꯤ ꯃꯍꯥꯛꯅ ꯃꯗꯨ ꯇꯧꯕ ꯌꯥꯕꯅꯤ ꯃꯍꯥꯛꯇꯤ ꯍꯧꯖꯤꯛ ꯒ꯭ꯌꯥꯟ ꯐꯪꯗꯨꯅ ꯂꯥꯛꯂꯤ ꯑꯗꯨꯒ ꯃꯃꯥꯡꯊꯛꯀꯤ ꯃꯇꯝꯗꯗꯤ ꯃꯍꯥꯛ ꯒ꯭ꯌꯥꯟ ꯐꯪꯗꯕꯅ ꯃꯗꯨ ꯇꯧꯕ ꯉꯝꯈꯤꯗꯕꯅꯤ ꯅꯈꯣꯏꯅꯤꯁꯨ ꯆꯞ ꯃꯥꯟꯅꯩ ꯅꯈꯣꯏꯅꯤꯅ ꯗꯥꯏꯚꯣꯔꯁ ꯇꯧꯔꯗꯨꯅ ꯐꯪꯕ ꯄꯥꯝꯂꯤꯕꯁꯤꯡ ꯑꯗꯨ ꯗꯥꯏꯚꯣꯔꯁ ꯇꯧꯗ꯭ꯔꯁꯨ ꯐꯪꯕ ꯌꯥꯏꯅ ꯑꯗꯨ ꯃꯁꯤ ꯅꯈꯣꯏ ꯍꯧꯖꯤꯛꯇꯤ ꯈꯪꯉꯣꯏ ꯑꯗꯨ ꯀꯣꯟꯅ ꯈꯪꯄꯗꯤ ꯌꯥꯏ ꯃꯇꯝ ꯑꯗꯨꯗ ꯈꯪꯉꯛꯄ ꯃꯇꯝ ꯑꯗꯨꯗ ꯅꯈꯣꯏꯅ ꯃꯁꯤꯒꯤ ꯋꯥꯐꯝ ꯑꯁꯤ ꯑꯩꯉꯣꯟꯗ ꯍꯥꯏꯕꯤꯗ꯭ꯔꯤꯕ ꯀꯔꯤꯒꯤꯅꯣ ꯍꯥꯏꯗꯨꯅ ꯍꯪꯉꯛꯀꯅꯤ ꯍꯥꯏꯗꯨꯅ ꯑꯩꯅ ꯃꯁꯤ ꯅꯈꯣꯏꯗ ꯍꯥꯏꯕꯅꯤ ꯐꯔꯦ ꯑꯩꯅ ꯋꯥ ꯀꯌꯥꯃꯔꯨꯝ ꯍꯥꯏꯗꯨꯅꯁꯨ ꯅꯈꯣꯏꯅ ꯌꯥꯒꯗꯕ ꯂꯩꯇ꯭ꯔꯕꯅꯤꯅ ꯊꯕꯛ ꯑꯁꯤ ꯍꯧꯔꯁꯤ ꯍꯥꯏꯗꯨꯅ ꯑꯣꯜ ꯗ ꯕꯦꯁ ꯍꯥꯏꯗꯨꯅ ꯎꯀꯤꯜ ꯑꯗꯨꯅ ꯍꯥꯏꯔꯝꯃꯤ ꯃꯗꯨꯒꯤꯗꯤ ꯍꯤꯌꯥꯔꯤꯡ ꯃꯇꯝ ꯑꯗꯨ ꯂꯥꯛꯂꯤ ꯃꯈꯣꯏꯁꯨ ꯀꯣꯔꯠꯇ ꯂꯥꯛꯂꯤ ꯀꯣꯔꯠꯇ ꯂꯥꯛꯄ ꯃꯇꯝ ꯑꯗꯨꯗ ꯖꯖ ꯑꯗꯨꯅ ꯅꯈꯣꯏ ꯑꯣꯄꯤꯅꯤꯌꯟꯁꯤꯡ ꯑꯗꯨ ꯍꯣꯡꯅꯤꯡꯕ ꯂꯩꯔꯤꯕ꯭ꯔꯥ ꯍꯥꯏꯗꯨꯅ ꯍꯪꯉꯛꯄ ꯃꯇꯝꯗ ꯔꯥꯘꯕꯁꯨ ꯂꯩꯇꯦ ꯍꯥꯏꯗꯨꯅ ꯍꯥꯏꯔꯛꯈꯤ ꯁꯣꯝ ꯅꯥꯀꯟꯗ ꯗꯤꯛꯁꯥꯁꯨ ꯃꯃꯤꯠꯇꯒꯤ ꯃꯄꯤ ꯏꯔꯥ ꯆꯤꯟꯊꯔꯗꯨꯅ ꯃꯍꯥꯛ ꯍꯣꯡꯂꯔꯣꯏ ꯍꯥꯏꯗꯨꯅ ꯍꯥꯏꯔꯛꯈꯤ ꯃꯇꯧ ꯑꯁꯨꯝꯅ ꯃꯈꯣꯏ ꯑꯅꯤꯃꯛ ꯗꯥꯏꯚꯣꯔꯁ ꯄꯦꯄꯔ ꯑꯗꯨꯗ ꯁꯥꯏꯟ ꯇꯧꯈꯤ ꯑꯗꯨꯒ ꯉꯁꯤꯗꯒꯤ ꯅꯈꯣꯏ ꯑꯅꯤ ꯅꯇꯩ ꯅꯅꯥꯎ ꯑꯣꯏꯗ꯭ꯔꯦ ꯍꯥꯏꯗꯨꯅ ꯍꯥꯏꯔꯛꯈꯤ ꯁꯥꯏꯟ ꯍꯦꯛ ꯇꯧꯕ ꯂꯣꯏꯔꯕ ꯃꯇꯨꯡꯗ ꯁꯣꯝ ꯅꯥꯀꯟꯗ ꯗꯤꯛꯁꯥꯗꯤ ꯔꯥꯘꯕꯇ ꯆꯤꯆꯦꯅ ꯈꯣꯟꯖꯤꯟꯖꯔꯝꯃꯤ ꯑꯃꯁꯨꯡ ꯀꯞꯆꯕ ꯅꯠꯇꯅ ꯎꯄꯥꯏ ꯂꯩꯈꯤꯗꯦ ꯆꯠꯂꯣ ꯍꯥꯏꯗꯨꯅ ꯃꯈꯣꯏ ꯑꯅꯤꯕꯨ ꯃꯐꯝ ꯑꯗꯨꯗꯒꯤ ꯄꯨꯊꯣꯔꯛꯈꯤ ꯅꯨꯃꯤꯠ ꯑꯗꯨꯗꯒꯤ ꯃꯈꯣꯏ ꯑꯅꯤ ꯀꯥꯏꯅꯈꯤ ꯔꯥꯘꯕꯁꯨ ꯍꯜꯂꯛꯇꯨꯅ ꯀꯞꯆꯕ ꯅꯠꯇꯅ ꯎꯄꯥꯏ ꯂꯩꯈꯤꯗꯦ ꯃꯌꯨꯝꯗ ꯃꯃꯥꯟꯅꯕꯁꯤꯡ ꯑꯗꯨꯅ ꯊꯦꯝꯖꯔꯝꯃꯤ ꯃꯗꯨꯒꯤꯗꯤ ꯔꯥꯘꯕꯅ ꯍꯥꯏꯔꯛꯏ ꯑꯩ ꯑꯁꯤ ꯃꯔꯤ ꯑꯃ ꯊꯝꯕ ꯃꯇꯝꯗ ꯇꯥꯎ ꯈ꯭ꯋꯥꯏꯗꯒꯤ ꯌꯥꯗꯕ ꯍꯥꯏꯕ ꯅꯨꯄꯥ ꯑꯗꯨ ꯑꯣꯏꯔꯦ ꯂꯝꯕꯤꯗ ꯆꯠꯄ ꯃꯇꯝꯗꯁꯨ ꯃꯍꯥꯛ ꯗꯤꯛꯁꯥꯒꯤ ꯋꯥꯈꯜꯗ ꯑꯗꯨꯃꯛ ꯈꯟꯖꯗꯨꯅ ꯂꯩꯔꯝꯃꯤ ꯃꯍꯥꯛꯅ ꯖꯔꯃꯟꯒꯤ ꯄ꯭ꯔꯣꯖꯦꯛ ꯑꯗꯨꯁꯨ ꯔꯤꯖꯦꯛ ꯇꯧꯊꯣꯛꯑꯝꯃꯤ ꯑꯗꯨꯒ ꯑꯣꯐꯤꯁꯇ ꯂꯥꯛꯄ ꯃꯇꯝꯗ ꯃꯍꯥꯛ ꯇꯧꯅꯤꯡꯉꯥꯏ ꯀꯩꯝꯇ ꯂꯩꯇ꯭ꯔꯦ ꯍꯥꯏꯗꯨꯅ ꯃꯁꯥ ꯃꯊꯟꯇ ꯍꯟꯊꯕ ꯋꯥꯈꯜ ꯀꯌꯥꯃꯔꯨꯝ ꯈꯟꯖꯔꯝꯃꯤ ꯃꯗꯨꯒꯤ ꯑꯣꯐꯤꯁꯇ ꯂꯥꯛꯄ ꯃꯇꯝꯗ ꯃꯃꯥꯟꯅꯕꯅ ꯅꯪꯕꯨ ꯗꯤꯛꯁꯥꯒ ꯄꯥꯎ ꯐꯥꯎꯅꯕ꯭ꯔꯥ ꯍꯥꯏꯗꯨꯅ ꯍꯪꯉꯛꯄ ꯃꯇꯝꯗ ꯃꯗꯨꯗ ꯔꯥꯘꯕꯅ ꯍꯥꯏꯔꯛꯂꯤꯕꯁꯤ ꯑꯩ ꯊꯥ 6 ꯁꯨꯔꯦ ꯃꯍꯥꯛꯀ ꯄꯥꯎ ꯐꯥꯎꯅꯗꯕ ꯔꯥꯘꯕꯅ ꯍꯥꯏꯔꯛꯂꯤꯕꯁꯤꯅ ꯑꯩꯅ ꯃꯉꯣꯟꯗ ꯐꯣꯟ ꯇꯧꯗꯨꯅ ꯃꯍꯥꯛ ꯑꯩꯒꯤ ꯐꯣꯟ ꯑꯗꯨꯅ ꯃꯔꯝ ꯑꯣꯏꯔꯗꯨꯅ ꯃꯉꯣꯟꯗ ꯅꯨꯡꯉꯥꯏꯇꯕ ꯐꯥꯎꯈꯤꯗ꯭ꯔꯥ ꯍꯥꯏꯗꯨꯅ ꯑꯩ ꯃꯉꯣꯟꯗ ꯐꯣꯟ ꯇꯧꯗꯕꯅꯤ ꯍꯥꯏꯗꯨꯅ ꯍꯥꯏꯔꯛꯈꯤ ꯃꯍꯥꯛꯁꯨ ꯃꯍꯥꯛꯀꯤ ꯄꯨꯟꯁꯤ ꯑꯗꯨ ꯍꯤꯡꯖꯔꯁꯅꯨ ꯍꯥꯏꯗꯨꯅ ꯔꯥꯘꯕꯅ ꯍꯥꯏꯔꯛꯈꯤ ꯃꯇꯝꯅ ꯍꯧꯈꯤꯕꯒꯤ ꯃꯇꯨꯡ ꯏꯟꯅ ꯃꯍꯥꯛꯄꯨ ꯀꯥꯎꯒꯗ꯭ꯔꯥ ꯍꯥꯏꯗꯨꯅ ꯈꯜꯂꯨꯕꯅꯤ ꯑꯗꯨꯕꯨ ꯍꯧꯖꯤꯛ ꯃꯍꯥꯛꯄꯨ ꯍꯦꯟꯅ ꯅꯤꯡꯁꯤꯡꯕ ꯍꯥꯏꯕꯗꯨ ꯑꯣꯏꯔꯦ ꯍꯥꯏꯗꯨꯅ ꯔꯥꯘꯕꯅ ꯃꯌꯨꯝꯗ ꯂꯥꯛꯇꯨꯅ ꯃꯁꯥ ꯃꯊꯟꯇ ꯍꯥꯏꯖꯔꯛꯈꯤ ꯃꯍꯥꯛ ꯑꯩꯒ ꯈꯥꯏꯅꯕꯁꯤꯅ ꯃꯍꯥꯛꯄꯨ ꯑꯩꯅ ꯍꯦꯟꯅ ꯅꯨꯡꯁꯤꯕ ꯍꯥꯏꯕꯗꯨ ꯑꯣꯏꯔꯦ ꯍꯥꯏꯗꯨꯅ ꯍꯥꯏꯔꯛꯈꯤ ꯀꯔꯤꯒꯨꯝꯕ ꯄꯣꯠ ꯑꯃꯒꯤ ꯚꯦꯂꯨꯁꯤ ꯏꯅꯥꯛꯇ ꯂꯩꯔꯤꯉꯩ ꯃꯇꯝꯗꯗꯤ ꯐꯖꯅ ꯈꯟꯗꯕꯅꯤ ꯍꯦꯛ ꯂꯥꯞꯊꯣꯛꯈꯤꯕ ꯃꯇꯝꯗ ꯍꯦꯟꯅ ꯃꯔꯨ ꯑꯣꯏ ꯍꯥꯏꯗꯨꯅ ꯈꯜꯂꯛꯄꯅꯤ ꯁꯣꯝ ꯅꯥꯀꯟꯗ ꯑꯐ꯭ꯔꯤꯀꯥꯗꯁꯨ ꯗꯤꯛꯁꯥꯁꯨ ꯔꯥꯘꯕꯀꯤ ꯋꯥꯈꯜ ꯈꯟꯗꯨꯅ ꯂꯩꯔꯝꯃꯤ ꯃꯗꯨ ꯗꯤꯛꯁꯥꯅ ꯍꯥꯏꯔꯛꯂꯤꯕꯁꯤꯅ ꯃꯇꯝꯒꯤ ꯃꯇꯨꯡ ꯏꯟꯅ ꯔꯥꯘꯕꯅ ꯑꯩꯕꯨ ꯀꯥꯎꯔꯅꯤ ꯍꯥꯏꯗꯨꯅ ꯈꯜꯂꯨꯕꯅꯤ ꯑꯗꯨꯕꯨ ꯃꯇꯝꯒꯤ ꯃꯇꯨꯡ ꯏꯟꯅ ꯑꯩꯅ ꯃꯉꯣꯟꯗ ꯍꯦꯟꯅ ꯅꯨꯡꯁꯤꯔꯛꯄ ꯍꯥꯏꯕꯗꯨ ꯑꯣꯏꯔꯦ ꯃꯍꯥꯛꯄꯨ ꯎꯗ꯭ꯔꯗꯤ ꯂꯩꯕ ꯉꯝꯗꯕ ꯍꯥꯏꯕꯗꯨ ꯑꯣꯏꯔꯦ ꯑꯩꯅ ꯈ꯭ꯋꯥꯏꯗꯒꯤ ꯄꯥꯝꯖꯕ ꯊꯕꯛꯅꯤ ꯍꯥꯏꯗꯨꯅ ꯈꯟꯖꯔꯨꯕ ꯊꯕꯛ ꯑꯁꯤ ꯖꯣꯏꯟ ꯇꯧꯔꯕ ꯃꯇꯨꯡꯗꯗꯤ ꯑꯩ ꯃꯁꯤ ꯄꯥꯝꯂꯛꯇꯕ ꯍꯥꯏꯕꯗꯨ ꯑꯣꯏꯔꯦ ꯔꯥꯘꯕꯀ ꯂꯣꯏꯅꯗꯨꯅ ꯂꯩꯈꯤꯕ ꯃꯇꯝ ꯑꯗꯨꯅ ꯑꯩꯒꯤ ꯈ꯭ꯋꯥꯏꯗꯒꯤ ꯅꯨꯡꯉꯥꯏꯕ ꯃꯤꯀꯨꯞ ꯍꯥꯏꯕꯗꯨ ꯑꯣꯏꯔꯝꯃꯤ ꯊꯥ 3 ꯍꯧꯈ꯭ꯔꯦ ꯔꯥꯘꯕꯅ ꯑꯩꯕꯨꯁꯨ ꯀꯥꯎꯔꯝꯂꯅꯤ ꯍꯥꯏꯗꯨꯅ ꯈꯟꯕꯅꯤ ꯑꯗꯨꯕꯨ ꯑꯩꯒꯤ ꯊꯃꯣꯏꯅꯗꯤ ꯃꯗꯨ ꯌꯥꯗꯦ ꯑꯩꯒꯤ ꯊꯃꯣꯏꯅꯗꯤ ꯃꯍꯥꯛꯅ ꯐꯣꯟ ꯇꯧꯗꯨꯅ ꯑꯃꯨꯛ ꯅꯪ ꯍꯜꯂꯛꯂꯣ ꯍꯥꯏꯗꯨꯅ ꯍꯥꯏꯔꯛꯄꯁꯤꯅꯤ ꯑꯩꯅ ꯄꯥꯝꯂꯤꯕꯁꯤ ꯑꯗꯨꯕꯨ ꯇꯁꯦꯡꯅ ꯆꯠꯅꯕ ꯌꯥꯕ ꯋꯥꯗꯤ ꯅꯠꯇꯕꯅꯤꯅ ꯑꯩꯁꯨ ꯀꯔꯤ ꯇꯧꯒꯗꯕꯅꯣ ꯍꯥꯏꯕꯁꯤ ꯈꯪꯗ꯭ꯔꯦ ꯃꯇꯧ ꯑꯁꯨꯝꯅ ꯑꯁꯣꯝ ꯅꯥꯀꯟꯗ ꯗꯤꯛꯁꯥꯁꯨ ꯃꯐꯝ ꯆꯠꯇꯨꯅ ꯃꯍꯥꯛ ꯋꯥꯏꯜꯗ ꯂꯥꯏꯐ ꯐꯣꯇꯣꯒ꯭ꯔꯥꯐꯤ ꯇꯧꯗꯨꯅ ꯂꯩꯔꯝꯂꯤ ꯅꯣꯡꯃꯗꯤ ꯗꯤꯛꯁꯥꯅ ꯃꯍꯥꯛꯀꯤ ꯊꯕꯛ ꯑꯗꯨ ꯇꯧꯔꯤꯉꯩ ꯃꯇꯝ ꯑꯗꯨꯗ ꯃꯉꯣꯟꯗ ꯅꯦꯠꯋꯥꯔꯛ ꯐꯪꯉꯛꯄꯗꯒꯤ ꯔꯥꯘꯕꯅ ꯃꯉꯣꯟꯗ ꯚꯣꯏꯁ ꯃꯦꯜ ꯊꯥꯔꯛꯄ ꯑꯃ ꯐꯪꯈꯤ ꯔꯥꯘꯕꯅ ꯃꯈꯣꯏꯅꯤꯒꯤ ꯑꯦꯅꯤꯚꯔꯁꯔꯤ ꯍꯥꯏꯕꯗꯤ ꯆꯍꯤ 2 ꯁꯨꯔꯛꯄꯒꯤ ꯃꯇꯝ ꯑꯗꯨꯗ ꯍꯦꯄꯤ ꯑꯦꯅꯤꯚꯔꯁꯔꯤ ꯍꯥꯏꯗꯨꯅ ꯃꯦꯁꯦꯖ ꯑꯃ ꯊꯥꯔꯛꯈꯤ ꯑꯩ ꯅꯪꯕꯨ ꯌꯥꯝꯅ ꯎꯅꯤꯡꯉꯤ ꯅꯪ ꯌꯥꯎꯗꯕ ꯄꯨꯟꯁꯤꯁꯦ ꯌꯥꯝꯅ ꯋꯥꯕ ꯍꯥꯏꯕꯗꯨ ꯑꯣꯏꯔꯦ ꯑꯗꯨꯒ ꯑꯩ ꯅꯪꯕꯨ ꯅꯨꯡꯁꯤ ꯍꯥꯏꯗꯨꯅ ꯃꯥꯅ ꯚꯣꯏꯁ ꯃꯦꯜ ꯑꯗꯨ ꯊꯥꯔꯛꯈꯤ ꯃꯗꯨꯒꯤꯗꯤ ꯁꯣꯝ ꯅꯥꯀꯟꯗ ꯑꯃꯁꯨ ꯈꯥꯡꯉꯝꯗꯕꯗꯒꯤ ꯍꯥꯏꯕꯗꯤ ꯗꯤꯛꯁꯥ ꯃꯍꯥꯛꯀꯤ ꯅꯨꯡꯁꯤꯖꯕ ꯅꯨꯄꯥꯅ ꯀꯧꯔꯛꯂꯦ ꯈꯜꯂꯗꯨꯅ ꯃꯍꯥꯛ ꯃꯐꯝ ꯑꯗꯨꯗꯒꯤ ꯌꯥꯝꯅ ꯊꯨꯅ ꯂꯥꯛꯈꯤ ꯍꯥꯏꯕꯗꯤ ꯃꯍꯥꯛꯀꯤ ꯊꯕꯛꯁꯤꯡ ꯑꯗꯨ ꯊꯥꯗꯣꯛꯑꯝꯗꯨꯅ ꯂꯥꯛꯈꯤ ꯃꯁꯤꯅ ꯇꯥꯛꯂꯤꯕꯁꯤ ꯀꯔꯤꯒꯨꯝꯕ ꯀꯥꯏꯅꯕ ꯇꯥꯔꯒꯁꯨ ꯅꯪꯒꯤ ꯊꯃꯣꯏꯗ ꯃꯍꯥꯛꯄꯨ ꯅꯨꯡꯁꯤꯕ ꯂꯩꯕ ꯇꯥꯔꯒꯗꯤ
ꯃꯨꯛꯇꯗꯤ ꯍꯣꯠꯅꯔꯒ ꯌꯦꯡꯉꯨ ꯍꯥꯏꯕ ꯋꯥꯐꯝꯁꯤꯅꯤ ꯃꯗꯨꯒꯤꯗꯤ ꯃꯍꯥꯛꯁꯨ ꯃꯍꯥꯛꯀꯤ ꯑꯣꯐꯤꯁ ꯑꯗꯨꯗ ꯐꯝꯗꯨꯅ ꯔꯥꯘꯕꯕꯨ ꯉꯥꯏꯖꯗꯨꯅ ꯂꯩꯔꯝꯂꯤ ꯃꯗꯨꯒꯤꯗꯤ ꯁꯣꯝ ꯅꯥꯀꯟꯗ ꯗꯤꯛꯁꯥꯁꯨ ꯃꯐꯝ ꯑꯗꯨꯗ ꯃꯈꯣꯏ ꯑꯣꯐꯤꯁꯀꯤ ꯃꯤ ꯑꯃꯅ ꯐꯝꯗꯨꯅ ꯂꯩꯕꯒꯤ ꯃꯑꯣꯡ ꯑꯗꯨ ꯎꯔꯨꯕ ꯃꯇꯝꯗ ꯃꯍꯥꯛꯀꯤ ꯐꯣꯟ ꯑꯗꯨ ꯑꯝꯇ ꯋꯥꯏꯖꯒꯦ ꯍꯥꯏꯗꯨꯅ ꯍꯥꯏꯔꯝꯃꯤ ꯑꯃꯁꯨꯡ ꯐꯣꯟ ꯑꯝꯇ ꯇꯧꯒꯦ ꯍꯥꯏꯗꯨꯅ ꯃꯍꯥꯛꯅ ꯔꯥꯘꯕꯇ ꯐꯣꯟ ꯇꯧꯔꯛꯈꯤ ꯔꯥꯘꯕꯁꯨ ꯅꯝꯕꯔ ꯑꯗꯨ ꯈꯪꯗꯕꯅꯤꯅ ꯃꯍꯥꯛꯁꯨ ꯏꯉꯛ ꯉꯛꯇꯨꯅ ꯂꯩꯔꯝꯃꯤ ꯑꯃꯁꯨꯡ ꯐꯣꯟ ꯑꯗꯨ ꯄꯥꯏꯈꯠꯂꯨꯕ ꯃꯇꯝꯗ ꯗꯤꯛꯁꯥꯒꯤ ꯈꯣꯟꯖꯦꯜ ꯇꯥꯗꯨꯅ ꯃꯍꯥꯛꯅ ꯃꯐꯝ ꯑꯁꯤꯗ ꯃꯍꯥꯛꯄꯨ ꯉꯥꯏꯗꯨꯅ ꯂꯩꯔꯦ ꯍꯥꯏꯗꯨꯅ ꯍꯥꯏꯔꯛꯄꯒꯤ ꯋꯥꯐꯝ ꯑꯗꯨ ꯇꯥꯔꯨꯕ ꯃꯇꯝꯗ ꯁꯣꯝ ꯅꯥꯀꯟꯗ ꯔꯥꯘꯕꯇꯤ ꯍꯔꯥꯎꯕꯒꯤ ꯉꯝꯈꯩ ꯂꯩꯇꯕ ꯍꯥꯏꯕꯗꯨ ꯑꯣꯏꯈꯤ ꯃꯍꯥꯛꯁꯨ ꯍꯔꯥꯎꯖꯔꯗꯨꯅ ꯃꯃꯥꯟꯅꯕ ꯑꯗꯨꯗ ꯗꯤꯛꯁꯥ ꯂꯥꯛꯏ ꯑꯩ ꯑꯝꯇ ꯎꯅꯔꯨꯒꯦ ꯃꯤꯅꯤꯠ ꯑꯅꯤꯗꯪ ꯃꯐꯝ ꯑꯁꯤꯗ ꯂꯩꯔꯝꯃꯣ ꯍꯥꯏꯗꯨꯅ ꯃꯍꯥꯛ ꯃꯐꯝ ꯑꯗꯨꯗꯒꯤ ꯗꯤꯛꯁꯥ ꯎꯅꯕ ꯂꯥꯛꯈꯤ ꯃꯇꯧ ꯑꯁꯨꯝꯅ ꯃꯐꯝ ꯑꯗꯨꯗ ꯗꯤꯛꯁꯥ ꯂꯩꯔꯝꯕꯒꯤ ꯃꯑꯣꯡ ꯑꯗꯨ ꯎꯔꯨꯕ ꯃꯇꯝꯗ ꯃꯍꯥꯛ ꯌꯥꯝꯅ ꯍꯔꯥꯎꯖꯔꯝꯃꯤ ꯗꯤꯛꯁꯥꯁꯨ ꯔꯥꯘꯕꯇ ꯆꯦꯟꯁꯤꯟꯖꯔꯗꯨꯅ ꯀꯣꯟꯁꯤꯟꯖꯔꯝꯃꯤ ꯃꯇꯧ ꯑꯁꯨꯝꯅ ꯃꯈꯣꯏꯅꯤ ꯊꯨꯡꯅꯕ ꯍꯥꯏꯕꯗꯨ ꯑꯣꯏꯈꯤ ꯑꯁꯨꯝ ꯇꯧꯗꯨꯅ ꯃꯨꯚꯤꯁꯤꯁꯨ ꯂꯣꯏꯁꯤꯟꯈꯤ ꯃꯨꯚꯤꯁꯤꯒꯤ ꯋꯥꯔꯤꯁꯤ ꯐꯖꯩ ꯅꯠꯇ꯭ꯔꯒ ꯐꯖꯗꯦ ꯍꯥꯏꯕꯗꯨ ꯃꯌꯥꯝꯅ ꯀꯃꯦꯟꯇ ꯊꯝꯕꯤꯔꯝꯃꯨ